ꯃꯦꯂꯣꯗꯤꯅ, "ꯑꯌꯣ, ꯀꯩꯅꯣ? ꯉꯥꯎꯔꯕ ꯅꯪ?" ꯄꯤꯛꯇ꯭ꯔꯨꯅ, "ꯉꯥꯎꯔꯤꯁꯦ ꯅꯪꯂꯣ ꯑꯩꯔꯣ? ꯈꯨꯃꯤꯠ ꯊꯣꯛꯄꯤ, ꯅꯪꯅ ꯑꯩꯒꯤ ꯅꯨꯄꯥꯗ ꯆꯪꯁꯤꯟ ꯆꯪꯁꯤꯜꯂꯒ ꯏꯔꯥꯡ ꯇꯧꯁꯤꯜꯂꯤꯁꯦ ꯀꯩꯒꯤꯅꯣꯕ?" ꯃꯦꯂꯣꯗꯤ ꯉꯛꯅ, "ꯅꯪ ꯍꯦꯟꯔꯤꯒꯤ ꯅꯨꯄꯤ?" ꯄꯤꯛꯇ꯭ꯔꯨꯅ, "ꯃꯥꯅꯦ, ꯅꯪ ꯀꯩꯗꯧꯒꯦ ꯍꯥꯏꯕꯅꯣ?" ꯃꯦꯂꯣꯗꯤ ꯋꯥ ꯀꯟꯅ ꯍꯥꯏꯕꯗꯤ ꯉꯝꯗ꯭ꯔꯦ꯫ ꯍꯦꯟꯔꯤꯒꯤ ꯅꯨꯄꯤꯅꯤ ꯍꯥꯏꯕꯗꯨꯗ ꯇꯞꯊꯔꯒ ꯍꯥꯏꯔꯛꯏ, "ꯃꯁꯤ ꯅꯨꯄꯤ ꯑꯉꯥꯡꯒꯤ ꯋꯥ ꯅꯠꯇꯦ, ꯑꯁ꯭ꯋꯥꯏ ꯆꯠꯂꯣ꯫" ꯄꯤꯛꯇ꯭ꯔꯨ ꯄꯤꯛꯏꯕ ꯈꯨꯄꯤꯛꯇꯨꯒ ꯃꯈ꯭ꯋꯥꯡꯒ ꯃꯦꯠꯂꯒ ꯑꯃꯨꯛꯇꯣꯏꯕ, "ꯀꯔꯤ? ꯅꯪꯗꯤ ꯅꯨꯄꯥꯔꯣ? ꯅꯪꯕꯨ ꯅꯨꯄꯥꯔꯣ? ꯑꯩꯐꯥꯎ ꯅꯨꯄꯥ ꯐꯪꯗ꯭ꯔꯗꯨꯅ ꯇꯥꯔꯖꯥꯟꯗ ꯐꯥꯔꯒ ꯂꯩꯔꯛꯏꯅꯦ꯫ ꯑꯗꯨꯒ ꯅꯪꯅ ꯑꯃꯨꯛ ꯃꯨꯟꯕꯤꯒꯦ ꯍꯥꯏꯔꯣ?" ꯃꯦꯂꯣꯗꯤ ꯃꯃꯤꯠꯇꯨ ꯂꯥꯎꯊꯣꯛꯂꯒ, "ꯀꯔꯤꯕ?" ꯄꯤꯛꯇ꯭ꯔꯨ ꯃꯤꯒꯤ ꯃꯃꯤꯠꯇꯨꯗ ꯈꯨꯗꯣꯝꯕꯤ ꯊꯤꯟꯗꯣꯏꯒꯤ ꯇꯧꯔꯒ ꯍꯥꯏꯔꯛꯏ, "ꯈꯨꯃꯤꯠ ꯊꯣꯛꯇꯅ ꯂꯩꯔꯤꯗꯨ ꯃꯤꯒꯤ ꯅꯨꯄꯥꯒꯁꯨ ꯌꯦꯡꯉꯤ, ꯅꯁꯝꯗꯣ ꯃꯩ ꯊꯥꯗꯣꯛꯀꯦ꯫" ꯄꯤꯛꯇ꯭ꯔꯨ ꯑꯃꯨꯛꯇꯣꯏꯕ ꯂꯣꯏꯅ ꯈꯠꯅꯕ ꯌꯥꯕ, ꯉꯥꯡꯕ ꯌꯥꯕ ꯉꯥꯡꯅꯔꯦ꯫ ꯃꯦꯂꯣꯗꯤꯅ, "ꯑꯩꯅ ꯏꯁꯥꯒꯤ ꯄꯩꯁꯥ ꯄꯨꯊꯣꯛꯂꯒ ꯊꯕꯛꯁꯦ ꯁꯨꯔꯤꯅꯦ, ꯅꯪꯒꯤ ꯑꯣꯏꯔꯁꯨ꯫" ꯍꯦꯟꯔꯤꯅ, "ꯅꯪꯒꯤꯗꯨꯕꯨ ꯀꯩ ꯋꯥꯈꯜꯅꯣ? ꯃꯤꯒꯤ ꯋꯥꯈꯜ꯫" ꯃꯈꯥ ꯇꯥꯕ ꯅꯪꯗꯦ ꯄꯤꯛꯇ꯭ꯔꯨꯅ, "ꯇꯧꯔꯕ ꯅꯠꯇ꯭ꯔꯣ? It's okay. ꯌꯥꯝ ꯐꯩꯌꯦ꯫ ꯑꯩꯈꯣꯏꯁꯦ ꯍꯟꯗꯛ ꯄꯩꯁꯥ ꯈꯔ ꯆꯤꯟꯗꯅ ꯂꯩꯕꯅꯦ꯫ ꯑꯗꯨꯕꯨꯅꯦ, ꯅꯪꯅ ꯅꯪꯒꯤ ꯄꯩꯁꯥ ꯄꯨꯊꯣꯛꯇꯅ ꯊꯕꯛ ꯃꯌꯥꯝꯁꯦ ꯇꯧꯕꯤꯔꯝꯕꯒꯤ thank you." ꯄꯤꯛꯇ꯭ꯔꯨ ꯄ꯭ꯔꯞ ꯄ꯭ꯔꯞ ꯆꯪꯉꯒ ꯗꯤꯔꯦꯛꯇꯔꯒꯗꯨ ꯃꯀꯣꯛ ꯉꯥꯎꯔꯕꯅꯤ꯫ ꯄꯤꯛꯇ꯭ꯔꯨꯒꯤ ꯃꯇꯧꯗ ꯅꯝꯗꯅ ꯕꯤꯜꯁꯨ ꯂꯣꯏꯅ ꯂꯧꯔꯒ ꯊꯣꯛꯂꯛꯂꯦ꯫ ꯍꯦꯟꯔꯤꯅ, "ꯑꯉꯥꯡ, ꯑꯩ ꯊꯕꯛ ꯑꯃ ꯆꯠꯇꯧ ꯋꯥꯠꯂꯤꯌꯦ꯫ ꯁꯣꯝꯗ ꯁ꯭ꯇꯦꯁꯟꯗꯁꯨ ꯉꯥꯏꯍꯥꯛꯇ ꯌꯧꯔꯨꯒꯦ꯫" ꯄꯤꯛꯇ꯭ꯔꯨꯅ, "ꯑꯩꯒꯤ ꯆꯣꯀ꯭ꯂꯦꯠ ꯂꯩꯔꯛꯎꯀꯣ꯫" ꯍꯦꯟꯔꯤ ꯃꯣꯃꯣ ꯅꯣꯛꯂꯒ, "ꯍꯣꯏ, ꯌꯥꯝ ꯂꯩꯔꯛꯇꯣꯏꯅꯦ꯫ ꯐꯖꯅ ꯌꯨꯝꯗ ꯂꯩꯔꯝꯃꯨꯀꯣ, ꯂꯝ ꯍꯦꯟꯅꯨ꯫" ꯄꯤꯛꯇ꯭ꯔꯨꯁꯨ ꯅꯣꯛꯃꯤ ꯅꯣꯛꯃꯤ ꯇꯧꯔꯒ ꯍꯣꯏ ꯍꯥꯏꯅ ꯃꯉꯛꯇꯨ ꯅꯣꯝꯃꯤ꯫ ꯍꯦꯟꯔꯤꯅ, "ꯕꯥꯏ꯫" ꯄꯤꯛꯇ꯭ꯔꯨꯁꯨ ꯑꯁꯤ ꯍꯥꯏꯅꯔꯒ ꯌꯨꯝꯗ ꯍꯜꯂꯛꯑꯦ꯫ ꯃꯥꯒꯤ ꯕꯣꯗꯤꯒꯥꯔꯗꯁꯤꯡꯗꯨꯁꯨ ꯃꯌꯨꯝ ꯃꯌꯨꯝꯗ ꯍꯟꯅꯈ꯭ꯔꯦ꯫ ꯄꯤꯛꯇ꯭ꯔꯨ ꯏꯃꯨꯡꯗ ꯄ꯭ꯔꯞ ꯄ꯭ꯔꯞ ꯆꯪꯉꯛꯏ꯫ ꯅꯤꯂꯝ ꯏꯁꯧ ꯂꯥꯡꯕ ꯍꯧꯔꯛꯏ꯫ "ꯑꯩꯗꯤꯅꯦ, ꯃꯤꯠꯁꯦ ꯑꯣꯟꯊꯣꯛꯅ ꯅꯥꯔꯦꯗ ꯇꯧꯔꯤꯁꯦ꯫" ꯂꯩꯃꯅ, "ꯌꯨꯝꯁꯦ ꯀꯨꯏꯔꯔꯣꯏ ꯃꯨꯠ ꯇꯧꯕ꯫" ꯄꯤꯛꯇ꯭ꯔꯨ ꯆꯠꯂꯝꯕꯗꯒꯤ ꯂꯩꯃꯥꯏꯗ ꯍꯥꯏꯊꯈ꯭ꯔꯦ꯫ ꯃꯌꯥꯝꯗꯨ ꯃꯗꯨ ꯎꯕꯗ ꯄꯥꯈꯠꯅꯔꯦ꯫ ꯅꯤꯂꯝꯅ, "ꯃꯥꯒꯤꯁꯦ ꯀꯗꯔ ꯌꯥꯝ ꯃꯥꯜꯂꯦ꯫ ꯑꯁꯨꯃꯥꯏꯅ ꯑꯗꯨꯝ ꯇꯧꯕꯅꯤ꯫ ꯃꯁꯤ ꯐꯔꯣꯏꯗꯧꯔꯤ꯫" ꯕꯤꯗ꯭ꯌꯥꯂꯛꯁꯃꯤꯅ, "ꯃꯨꯊꯤ, ꯏꯁꯤꯡ ꯈꯤꯇ ꯄꯨꯔꯛꯑꯣ꯫" ꯃꯨꯅꯥꯅ ꯈꯨꯗꯛꯇ ꯍꯦꯟꯔꯤꯗꯁꯨ ꯄꯥꯎ ꯄꯤꯈ꯭ꯔꯦ꯫ ꯗꯣꯛꯇꯔ ꯑꯃꯁꯨ ꯀꯧꯔꯦ꯫ ꯃꯌꯥꯝ ꯆꯪꯗꯅ ꯏꯁꯤꯡꯕꯨ ꯊꯥꯕꯅꯦ, ꯑꯃꯕꯨ ꯇꯧꯕꯅꯦ, ꯂꯣꯏꯔꯦ ꯄꯤꯛꯇ꯭ꯔꯨꯕꯨ꯫ ꯗꯣꯛꯇꯔ ꯂꯥꯛꯇꯨꯅ ꯄꯤꯛꯇ꯭ꯔꯨꯕꯨ ꯇꯦꯁ ꯃꯆꯥ ꯈꯔꯁꯨ ꯇꯧꯗꯅ ꯌꯦꯡꯉꯤ꯫ ꯂꯩꯃꯈꯣꯏꯗꯤ ꯈꯔ ꯄꯥꯈꯠꯅꯔꯦ, ꯍꯦꯟꯔꯤ ꯂꯥꯛꯂꯒ ꯀꯔꯤ ꯇꯧꯗꯣꯏꯅꯣ ꯈꯟꯕꯗ꯫ ꯗꯣꯛꯇꯔꯅ, "ꯀꯣꯡꯒ꯭ꯔꯦꯆꯨꯂꯦꯁꯟ ꯕꯤꯗ꯭ꯌꯥꯂꯛꯁꯃꯤ, ꯕꯤꯖꯌꯂꯛꯁꯃꯤ ꯉꯛꯅ, "ꯗꯣꯛꯇꯔ, ꯀꯃꯥꯏ ꯇꯧꯔꯒꯦ?" ꯗꯣꯛꯇꯔꯅ, "ꯃꯥ ꯍꯧꯖꯤꯛ ꯄ꯭ꯔꯦꯒꯅꯦꯟ ꯑꯣꯏꯔꯦ꯫" ꯋꯥꯍꯩꯗꯨ ꯇꯥꯕꯗ ꯃꯌꯥꯝ ꯃꯊꯕꯥꯛ ꯐꯨꯅꯔꯦ, ꯉꯛꯄꯅꯁꯨ ꯈꯝ ꯊꯦꯡꯂꯦ꯫ ꯕꯤꯖꯌꯂꯛꯁꯃꯤꯗꯤ ꯋꯥꯍꯩꯗꯨ ꯇꯥꯕꯗ ꯃꯈꯥꯗ ꯐꯝꯊꯔꯒ ꯀꯟꯅ ꯀꯞꯄꯛꯏ꯫ "ꯅꯥꯎ, ꯅꯪ ꯆꯦꯗ ꯀꯩ ꯍꯥꯏꯔꯝꯒꯦ? ꯑꯩꯅ ꯇꯥꯔꯤꯕꯁꯤꯕꯨ ꯀꯩꯅꯣ?" ꯂꯩꯃ ꯃꯊꯕꯥꯛ ꯐꯨꯔꯒ, "ꯍꯔꯦ ꯀ꯭ꯔꯤꯁꯅ, ꯀꯩꯅꯣ ꯇꯧꯔꯤꯕ ꯃꯇꯧꯁꯤꯗꯤ? ꯌꯨꯝꯁꯦ ꯃꯨꯠꯄ ꯇꯥꯔꯦ!" ꯄꯤꯛꯇ꯭ꯔꯨ ꯇꯞꯅ ꯒ꯭ꯌꯥꯟ ꯂꯥꯛꯏ꯫ ꯊꯦꯝꯕꯤꯅ ꯃꯈꯨꯠ ꯁꯝꯃꯒ ꯀꯥꯗ ꯄꯨꯁꯤꯟꯕꯤꯔꯦ꯫ ꯅꯤꯂꯝꯅ, "ꯅꯠꯇꯦꯅꯦ, ꯑꯩꯈꯣꯏ ꯌꯥꯏꯃꯗꯨꯕꯨ ꯋꯥꯁꯛꯏꯅꯦ ꯒꯥꯏꯅ ꯇꯧꯗꯥꯏꯅꯦ? ꯑꯗꯨꯒ ꯀꯩꯅꯣꯕ ꯇꯧꯔꯤꯁꯦ?" ꯄ꯭ꯔꯤꯇꯤꯅ, "ꯍꯧꯖꯤꯛ ꯑꯩꯈꯣꯏꯅ ꯈꯟꯅꯗꯧꯁꯦ ꯑꯇꯩ ꯅꯠꯇꯦ, ꯑꯊꯨꯕꯤꯗ ꯑꯉꯥꯡꯁꯦ ꯀꯥꯏꯅꯕ ꯍꯣꯠꯅꯁꯦ꯫" ꯕꯤꯗ꯭ꯌꯥꯂꯛꯁꯃꯤ ꯂꯩꯃꯥꯏꯗ ꯑꯣꯜꯂꯒ ꯀꯞꯄꯛꯏ, ꯃꯆꯤꯟꯗ ꯁꯣꯜꯂꯛꯏ꯫ "ꯑꯩ ꯍꯤꯡꯅꯤꯡꯗ꯭ꯔꯦ, ꯌꯨꯝꯁꯤꯗ ꯇꯧꯔꯤꯕ ꯃꯌꯥꯝꯁꯤꯕꯨ ꯀꯩꯅꯣ?" ꯂꯩꯃꯈꯣꯏ ꯇꯧꯔꯒ ꯕꯤꯗ꯭ꯌꯥꯂꯛꯁꯃꯤꯕꯨ ꯃꯥꯒꯤ ꯀꯥꯗ ꯄꯨꯁꯤꯟꯕꯤꯔꯦ꯫ ꯁꯣꯝꯗꯅ ꯊꯦꯝꯕꯤ ꯄꯤꯛꯇ꯭ꯔꯨꯒꯤ ꯃꯀꯣꯛꯇ ꯅꯨꯡꯁꯤꯅ ꯅꯥꯟꯊꯕꯤꯔꯒ ꯍꯥꯏꯔꯛꯏ, "ꯏꯅꯥꯎꯗꯤ ꯂꯥꯏꯕꯛ ꯐꯕꯤꯅꯤ, ꯃꯃꯥ ꯑꯃ ꯑꯣꯏꯔꯅꯤꯀꯣ꯫" ꯄꯤꯛꯇ꯭ꯔꯨ ꯉꯛꯅ, "ꯏꯆꯦ, ꯀꯩꯅꯣ ꯍꯥꯏꯁꯤꯕꯣ?" ꯊꯦꯝꯕꯤꯅ, "ꯅꯪ ꯃꯃꯥ ꯑꯣꯏꯗꯣꯔꯕꯅꯦ꯫" ꯄꯤꯛꯇ꯭ꯔꯨ ꯃꯄꯤ ꯏꯔꯥ ꯆꯦꯜꯂꯛꯏ, ꯑꯗꯨꯒ ꯃꯆꯦꯕꯨ ꯀꯣꯟꯁꯤꯜꯂꯒ ꯀꯞꯄꯤ꯫ "ꯏꯆꯦ, ꯑꯩꯒꯤ ꯑꯁꯨꯛ ꯅꯨꯡꯉꯥꯏꯕ ꯃꯤꯀꯨꯞꯁꯤꯗ ꯏꯆꯦꯅ ꯅꯅꯥꯎ ꯑꯩꯕꯨ ꯅꯨꯡꯁꯤꯅ ꯀꯧꯕꯤꯕꯁꯦ ꯑꯩ ꯌꯥꯝ ꯍꯔꯥꯎꯋꯦ꯫" ꯊꯦꯝꯕꯤꯅ, "ꯏꯆꯦꯅ ꯅꯪꯒꯤ ꯅꯐꯝꯗ ꯌꯥꯝ ꯂꯥꯟꯈ꯭ꯔꯦ꯫ ꯄꯤꯛꯇ꯭ꯔꯨ, ꯑꯩꯒꯤ ꯉꯥꯛꯄꯤꯐꯝ ꯊꯣꯛꯇ꯭ꯔꯕ ꯏꯔꯥꯜꯁꯦ ꯑꯃꯨꯛꯇ ꯉꯥꯛꯄꯤꯌꯣ꯫" ꯄꯤꯛꯇ꯭ꯔꯨ ꯉꯁꯤꯒꯤ ꯅꯨꯃꯤꯠꯁꯤ ꯅꯨꯡꯉꯥꯏꯕꯒꯤ ꯄꯟꯈꯩ ꯂꯩꯇ꯭ꯔꯦ, ꯍꯔꯥꯎꯕꯅꯁꯨ ꯂꯣꯏꯔꯦ꯫ "ꯏꯆꯦ, ꯀꯩꯒꯤ ꯑꯗꯨꯃꯥꯏꯅ ꯍꯥꯏꯔꯤꯅꯣ? ꯂꯥꯜꯂꯤꯕꯗꯤ ꯑꯩꯅꯦ꯫" ꯊꯦꯝꯕꯤ ꯍꯧꯈ꯭ꯔꯕ ꯃꯥꯅ ꯄꯪꯉꯨꯕꯗꯒꯤ ꯊꯣꯛꯈꯤꯕ ꯃꯌꯥꯝꯗꯨ ꯂꯤꯔꯛꯏ꯫ ꯊꯦꯝꯕꯤꯅ, "ꯅꯣꯡꯃ ꯅꯪꯕꯨ ꯀꯟꯕꯤ꯫" ꯋꯥꯗꯨ ꯃꯈꯥ ꯇꯥꯕ ꯅꯪꯗꯦ, ꯍꯦꯟꯔꯤꯅ ꯃꯅꯨꯡꯗ ꯆꯪꯁꯤꯜꯂꯛꯏ꯫ ꯍꯦꯟꯔꯤ ꯃꯃꯤꯠ ꯃꯅꯥ ꯌꯨꯡꯉꯒ, "ꯊꯣꯏ!" ꯄꯤꯛꯇ꯭ꯔꯨ ꯍꯦꯟꯔꯤ ꯎꯕꯗ ꯃꯥꯒꯤ ꯊꯃꯣꯏ ꯄꯨꯕ ꯉꯝꯗ꯭ꯔꯦ, ꯍꯤꯛ ꯍꯤꯛ ꯂꯥꯎꯅ ꯀꯞꯄꯛꯏ꯫ ꯊꯦꯝꯕꯤꯁꯨ ꯍꯦꯟꯔꯤ ꯂꯥꯛꯄꯗꯒꯤ ꯆꯠꯊꯣꯛꯂꯒ ꯃꯀꯣꯛꯇꯨ ꯀꯨꯞꯄꯒ ꯊꯣꯛꯈ꯭ꯔꯦ꯫ "ꯅꯪ ꯅꯁꯥ ꯀꯃꯥꯏ ꯇꯧꯔꯒꯦ? ꯗꯣꯛꯇꯔꯒ ꯀꯧꯗ꯭ꯔꯣ?" ꯄꯤꯛꯇ꯭ꯔꯨ ꯑꯉꯥꯡ ꯃꯆꯥꯗꯧꯅ ꯍꯥꯏꯔꯛꯏ, "ꯄꯥꯎ ꯅꯨꯡꯉꯥꯏꯕ ꯇꯥꯅꯤꯡꯂꯗꯤ ꯑꯩꯒꯤ ꯆꯣꯀ꯭ꯂꯦꯠ ꯍꯥꯟꯅ ꯄꯤꯔꯛꯑꯣ꯫" ꯍꯦꯟꯔꯤ ꯃꯀꯣꯛꯇꯨ ꯄꯥꯏꯔꯒ, "ꯑꯣ ꯅꯣ, ꯀꯥꯎꯔꯦ꯫ ꯅꯪ ꯁꯥꯎꯔꯅꯣ, ꯍꯥꯊꯨ ꯍꯥꯊꯨ ꯂꯥꯛꯄꯗꯅꯦ ꯂꯣꯏꯅ ꯀꯥꯎꯔꯦ꯫ ꯍꯌꯦꯡ ꯃꯌꯥꯝ ꯂꯩꯔꯒꯦꯕ꯫" ꯄꯤꯛꯇ꯭ꯔꯨ ꯄꯩꯔꯒ, "ꯄꯥꯎꯒ ꯑꯝꯇ ꯇꯝꯃꯔꯣꯏꯆꯣ꯫" "ꯑꯗꯨ ꯑꯣꯏꯔꯗꯤ ꯑꯩ ꯑꯃꯨꯛ ꯆꯠꯂꯒꯦ꯫" ꯄꯤꯛꯇ꯭ꯔꯨ ꯍꯦꯟꯔꯤꯒꯤ ꯃꯈꯨꯠꯇꯨ ꯇꯥꯞ ꯐꯥꯔꯒ ꯍꯥꯏꯔꯛꯏ, "ꯈꯔ ꯂꯩꯔꯗꯤ ꯅꯁꯨꯁꯤꯡꯅ ꯆꯦꯟꯕ ꯆꯣꯡꯕ ꯎꯔꯅꯤ ꯍꯥꯏꯕ꯫" ꯍꯦꯟꯔꯤ ꯃꯃꯤꯠꯇꯨ ꯂꯥꯎꯊꯣꯛꯂꯒ, "ꯑꯦ, ꯏꯆꯥꯐꯥꯎ ꯂꯩꯇ꯭ꯔꯤ, ꯏꯁꯨ ꯍꯥꯏꯕ?" "ꯑꯩꯈꯣꯏꯒꯤꯅꯦ ꯇꯥꯔꯖꯥꯟ ꯕꯦꯕꯤ ꯑꯃ ꯐꯪꯗꯧꯔꯦ ꯍꯥꯏꯕ꯫" ꯍꯦꯟꯔꯤ ꯄꯥꯎꯗꯨ ꯇꯥꯕꯗ ꯍꯔꯥꯎꯕꯅ ꯂꯣꯏꯔꯦ꯫ "ꯑꯁꯦꯡꯕ꯭ꯔꯣ?" "ꯍꯣꯏ, ꯃꯥꯅꯦ ꯍꯥꯏꯕ꯫" ꯍꯦꯟꯔꯤꯗꯤ ꯍꯔꯥꯎꯕꯅ ꯃꯁꯥꯗꯨ ꯂꯩꯕ ꯌꯥꯗ꯭ꯔꯦ, ꯀꯩꯅꯣꯝ ꯇꯧꯔꯦ꯫ ꯑꯃꯨꯛ ꯍꯧꯒꯠꯂꯒ ꯆꯠꯂꯤ, ꯑꯃꯨꯛꯁꯨ ꯀꯟꯅ ꯅꯣꯛꯏ꯫ ꯍꯦꯟꯔꯤ ꯄꯤꯛꯇ꯭ꯔꯨꯕꯨ ꯃꯊꯥꯅꯨꯡꯗ ꯀꯟꯅ ꯀꯣꯟꯁꯤꯜꯂꯒ ꯍꯥꯏꯔꯛꯏ, "ꯊꯣꯏ, ꯅꯪꯁꯦ ꯄꯤꯛꯂꯁꯨ ꯃꯃꯥꯗꯤ ꯑꯣꯏꯗꯣꯔꯦꯀꯣ?" "ꯑꯄꯤꯛꯄ ꯃꯤꯁꯤꯡꯁꯦ ꯃꯆꯥ ꯑꯝꯇ ꯄꯣꯛꯇ꯭ꯔꯗꯤ ꯂꯣꯏꯔꯦꯅꯦ, ꯑꯆꯧꯕꯁꯤꯡꯁꯦ ꯉꯥꯛꯇ ꯄꯣꯛꯑꯗꯤꯕ꯫" ꯍꯦꯟꯔꯤꯅ, "ꯌꯥꯔꯦꯕ ꯑꯉꯥꯡ꯫ ꯅꯣꯏ ꯅꯆꯦ ꯁ꯭ꯀ꯭ꯔꯤꯎ ꯀꯣꯝꯕꯤꯗꯨꯅ ꯃꯤꯅ ꯏꯆꯥ ꯐꯪꯂꯒ ꯃꯥꯅ ꯇꯧꯔꯤꯗꯣ ꯀꯩꯅꯣꯕ?" ꯍꯦꯟꯔꯤ ꯍꯔꯥꯎꯈꯩ ꯍꯔꯥꯎꯔꯒ ꯈꯟꯊꯔꯨꯕ ꯃꯤꯀꯨꯞꯇ ꯃꯄꯤ ꯏꯔꯥ ꯆꯦꯜꯂꯛꯏ꯫ ꯄꯤꯛꯇ꯭ꯔꯨ ꯍꯦꯟꯔꯤꯒꯤ ꯃꯄꯤꯗꯨ ꯇꯩꯊꯣꯛꯄꯤ, ꯑꯗꯨꯒ, "ꯀꯩꯗꯧꯔꯒꯦ? ꯗꯥ, ꯀꯩꯗꯧꯔꯒꯦꯕ? ꯑꯩꯉꯣꯟꯗ ꯍꯥꯏꯌꯣ꯫" ꯍꯦꯟꯔꯤ ꯀꯩꯝꯇ ꯇꯧꯗꯦ ꯍꯥꯏꯅ ꯃꯉꯛꯇꯨ ꯅꯣꯝꯃꯤ, ꯑꯗꯨꯒ ꯋꯥꯁꯔꯨꯝꯗ ꯆꯪꯁꯤꯟꯈ꯭ꯔꯦ꯫ "ꯅꯪ ꯀꯩꯗꯧꯔꯒꯦ?" ꯍꯦꯟꯔꯤ ꯊꯣꯡ ꯂꯣꯟꯁꯤꯜꯂꯒ ꯄꯦꯟꯅ ꯀꯞꯄꯤ꯫ "ꯑꯩꯒꯤ ꯑꯁꯨꯛ ꯅꯨꯡꯉꯥꯏꯔꯕ ꯃꯤꯀꯨꯞꯁꯤꯗ ꯏꯆꯦꯒꯤ ꯑꯋꯥꯕ ꯑꯣꯏꯔꯕ꯫ ꯏꯕꯨꯡꯉꯣ ꯃꯆꯥ, ꯅꯪ ꯀꯩꯗꯧꯔꯒꯦ?" "ꯇꯌꯥꯏ, ꯄꯥꯡꯒꯜ ꯊꯣꯛꯄ ꯉꯝꯗ꯭ꯔꯦ꯫ ꯏꯁꯥꯒꯤ ꯋꯥꯁꯛꯁꯨ ꯀꯥꯏꯔꯦ꯫ ꯑꯩ ꯍꯤꯡꯉꯨꯕꯩ ꯀꯥꯟꯅꯗ꯭ꯔꯦ꯫ ꯍꯌꯦꯡꯗ ꯉꯥꯏꯔꯀꯥꯟꯁꯤꯗ ꯍꯌꯦꯡ ꯀꯧꯕ ꯅꯪꯅ ꯄꯨꯝꯅꯃꯛ ꯃꯥꯡꯍꯜꯂꯕꯅꯦ꯫ ꯏꯕꯨꯡꯉꯣ ꯃꯆꯥꯁꯨ ꯍꯌꯦꯡ ꯄꯨꯊꯔꯛꯑꯅꯤꯀꯣ꯫" ꯍꯦꯟꯔꯤ ꯑꯃꯨꯛꯁꯨ ꯐꯠꯇꯕ ꯋꯥꯈꯜ ꯀꯌꯥ ꯃꯑꯣꯡ ꯃꯑꯣꯡ ꯈꯜꯂꯛꯏ꯫ "ꯑꯩ ꯋꯥꯁꯛ ꯈꯔ ꯇꯨꯡꯗ ꯊꯣꯏꯒꯤ ꯃꯁꯥ ꯁꯣꯛꯇꯦꯅ꯫ ꯑꯗꯨꯒ ꯀꯝꯗꯧꯅ ꯃꯥꯒꯤ ꯑꯉꯥꯡꯁꯤꯅ? ꯅꯠꯇꯦꯅꯦ, ꯃꯤꯁꯤꯡꯁꯤꯕꯣ ꯂꯨꯍꯣꯡꯉꯗꯤ ꯑꯉꯥꯡ ꯍꯦꯛꯇ ꯌꯥꯎꯖꯥꯠꯂꯣ?" ꯍꯦꯟꯔꯤ ꯋꯥꯈꯜ ꯀꯌꯥ ꯇꯧꯔꯕ ꯇꯨꯡꯗ ꯊꯣꯔꯛꯏ꯫ ꯄꯤꯛꯇ꯭ꯔꯨꯅ, "ꯍꯣꯃꯣ ꯁꯥꯗꯅ ꯅꯪꯅ ꯀꯞꯄꯤꯕ? ꯑꯉꯥꯡꯁꯦ ꯅꯪꯉꯣꯟꯗ ꯄ꯭ꯔꯦꯒꯅꯦꯟ ꯑꯣꯏꯗꯦꯅ ꯅꯊ꯭ꯋꯥꯏ ꯅꯨꯡꯉꯥꯏꯇ꯭ꯔꯤ ꯑꯣꯏꯔꯦ?" ꯍꯦꯟꯔꯤ ꯐꯅ ꯅꯨꯡꯉꯥꯏꯇꯕ ꯃꯌꯥꯝꯗꯨ ꯄꯤꯛꯇ꯭ꯔꯨ ꯎꯔꯒ ꯍꯦꯛꯇ ꯀꯥꯎꯊꯣꯛꯏ꯫ ꯅꯣꯛꯂꯒ ꯍꯥꯏꯔꯛꯏ, "ꯃꯁꯤ ꯃꯆꯤꯟꯁꯦ ꯌꯦꯡꯉꯨꯅꯦ꯫ ꯍꯥꯏꯍꯩꯕ ꯍꯥꯏꯍꯩꯗꯕꯒ ꯈꯪꯗꯈꯩ꯫ ꯅꯪꯁꯦ ꯀꯩꯕꯨ ꯆꯥꯒꯦ? ꯃꯤꯕꯨ ꯉꯥꯎꯍꯟꯕ ꯌꯥꯝ ꯍꯩ ꯍꯥꯏꯕ꯫" ꯄꯤꯛꯇ꯭ꯔꯨ ꯃꯤꯆꯤꯒ ꯈꯠꯂꯒ ꯍꯥꯏꯔꯛꯏ, "ꯑꯗꯨꯕꯨꯗꯤ ꯑꯩꯁꯦ ꯇꯥꯔꯖꯥꯟꯒꯤ ꯍꯦꯔꯣꯏꯟꯅꯦ꯫" "ꯃꯁꯤꯗꯤꯕ, ꯑꯗꯣ ꯑꯩ ꯏꯆꯦꯒꯤ ꯃꯅꯥꯛꯇ ꯉꯥꯏꯍꯥꯛꯇꯪ ꯆꯪꯉꯨꯒꯦ꯫ ꯇꯨꯃꯤꯟꯅ ꯂꯩꯔꯝꯃꯨꯀꯣ꯫" ꯄꯤꯛꯇ꯭ꯔꯨꯅ, "ꯑꯪ ꯇꯥꯃꯣ꯫" ꯍꯦꯟꯔꯤꯁꯨ ꯅꯣꯛ ꯅꯣꯛꯇꯅ ꯊꯣꯛꯈ꯭ꯔꯦ, ꯑꯗꯨꯒ ꯃꯆꯦꯒꯤ ꯃꯅꯥꯛꯇ ꯂꯥꯛꯏ꯫ ꯍꯦꯟꯔꯤꯅ, "ꯏꯆꯦ!" ꯕꯤꯗ꯭ꯌꯥꯂꯛꯁꯃꯤ ꯌꯥꯝ ꯄꯦꯟꯗꯅ ꯍꯥꯏꯔꯛꯏ, "ꯅꯪ ꯅꯁꯥꯅ ꯁꯛꯆꯕ ꯋꯥꯁꯛꯐꯥꯎ ꯉꯥꯛꯆꯕ ꯉꯝꯗꯕ?" ꯍꯦꯟꯔꯤ ꯅꯨꯡꯉꯥꯏꯇꯅ ꯍꯥꯏꯔꯛꯏ, "ꯏꯆꯦ, ꯑꯩ ꯀꯩ ꯍꯥꯏꯗꯣꯏꯅꯣ ꯒ꯭ꯌꯥꯟ ꯇꯥꯗ꯭ꯔꯦ꯫ ꯏꯆꯦ, ꯑꯩ ꯇꯁꯦꯡꯅ ꯉꯥꯎꯔꯦ꯫" ꯕꯤꯗ꯭ꯌꯥꯂꯛꯁꯃꯤꯅ, "ꯅꯪ ꯏꯕꯨꯡꯉꯣ ꯃꯆꯥꯒꯤ ꯀꯔꯤꯝꯇ ꯈꯟꯗꯕ? ꯅꯆꯦ ꯑꯩꯒꯤꯁꯨ ꯀꯩꯝꯇ ꯎꯗꯕ ꯅꯠꯇ꯭ꯔꯣ?" ꯍꯦꯟꯔꯤꯅ, "ꯏꯆꯦ, ꯏꯕꯨꯡꯉꯣ ꯃꯆꯥꯗꯤ ꯐꯔꯦ, ꯍꯌꯦꯡ ꯔꯤꯁꯔꯁ ꯇꯧꯔꯅꯤꯌꯦ꯫ ꯑꯩꯅ ꯁꯔꯄ꯭ꯔꯥꯏꯖ ꯄꯤꯒꯦꯅ ꯇꯧꯕꯅꯦ꯫" ꯋꯥꯍꯩꯗꯨ ꯇꯥꯕꯗ ꯃꯌꯥꯝꯗꯨ ꯉꯛꯅꯔꯦ꯫ ꯕꯤꯗ꯭ꯌꯥꯂꯛꯁꯃꯤꯅ, ꯃꯗꯨ ꯐꯅ ꯑꯣꯏꯔꯁꯨ ꯃꯥ ꯐꯖꯅ ꯄꯨꯡꯐ ꯐꯕ ꯅꯠꯇꯦꯗꯅ꯫ ꯃꯌꯥꯝꯁꯨ ꯃꯇꯦꯡ ꯄꯥꯡꯁꯟꯗꯅ ꯑꯆꯥꯛꯄ ꯃꯩꯗ ꯘꯤ ꯍꯩꯖꯤꯟꯕꯒ ꯆꯞ ꯍꯦꯛ ꯃꯥꯟꯅꯩ꯫" ꯍꯦꯟꯔꯤꯁꯨ ꯈꯥꯡꯕ ꯉꯝꯗ꯭ꯔꯗꯨꯅ ꯍꯥꯏꯔꯛꯏ, "ꯏꯆꯦ, ꯑꯩꯅ ꯋꯥꯁꯛꯈꯤꯕ ꯇꯨꯡꯗ ꯃꯥꯒ ꯑꯩꯒ ꯃꯔꯤ ꯑꯃꯇ ꯂꯩꯅꯗꯤꯌꯦ꯫ ꯑꯩ ꯃꯥꯅ ꯐꯅ ꯄ꯭ꯔꯦꯒꯅꯦꯟ ꯑꯣꯏꯗꯨꯅꯁꯨ ꯃꯥꯕꯨ ꯌꯦꯡꯁꯤꯜꯂꯣꯏꯌꯦ꯫ ꯑꯩꯒꯤ ꯋꯥꯁꯛꯇꯤ ꯉꯥꯛꯅꯕ ꯏꯕꯨꯡꯉꯣ ꯃꯆꯥ ꯄꯨꯡꯐ ꯐꯍꯟꯒꯅꯤ꯫" ꯑꯁꯤ ꯍꯥꯏꯔꯝꯃꯒ ꯍꯦꯟꯔꯤ ꯊꯣꯛꯈ꯭ꯔꯦ꯫ ꯃꯥꯒꯤ ꯒꯥꯔꯗꯦꯟꯗꯨꯗ ꯆꯪꯉꯒ ꯇꯨꯃꯤꯟ ꯑꯗꯨꯝ ꯂꯩꯔꯦ꯫ ꯃꯇꯝꯗꯤ ꯁꯨꯝ ꯁꯨꯝ ꯍꯧꯈ꯭ꯔꯦ꯫ ꯄꯤꯛꯇ꯭ꯔꯨ ꯍꯦꯟꯔꯤꯕꯨ ꯂꯥꯛꯄ ꯋꯥꯅ ꯉꯥꯏꯖꯩ꯫ ꯐꯣꯟꯁꯨ ꯄꯨꯈꯤꯗ꯭ꯔꯦ꯫ ꯅꯨꯃꯤꯗꯥꯡꯒꯤ ꯆꯥꯛ ꯏꯁꯤꯡ ꯆꯥꯅꯕꯗꯨ ꯃꯨꯅꯥꯅ ꯍꯦꯟꯔꯤꯒ ꯄꯤꯛꯇ꯭ꯔꯨꯒ ꯃꯣꯏ ꯑꯅꯤꯒꯤ ꯆꯥꯛ ꯄꯨꯟꯅ ꯄꯨꯁꯤꯟꯗꯨꯅ ꯊꯝꯃꯤ꯫ ꯉꯥꯏꯍꯥꯛ ꯂꯩꯔꯒ ꯄꯤꯛꯇ꯭ꯔꯨ ꯄꯨꯡꯗꯨ ꯌꯦꯡꯉꯤ꯫ ꯄꯨꯡ 10 ꯍꯦꯜꯂꯗꯨꯐꯥꯎ ꯍꯦꯟꯔꯤꯗꯤ ꯍꯜꯂꯛꯇꯦ꯫ ꯄꯤꯛꯇ꯭ꯔꯨ ꯐꯃꯨꯡꯗ ꯉꯥꯔꯒ ꯍꯦꯟꯔꯤ ꯂꯥꯛꯄ ꯉꯥꯏꯗꯨꯅ ꯇꯨꯝꯊꯈ꯭ꯔꯦ꯫ ꯍꯦꯟꯔꯤ ꯐꯅ ꯊꯦꯡꯖꯤꯜꯂꯛꯑꯀꯥꯟꯗ ꯍꯜꯂꯛꯏ꯫ ꯑꯗꯨꯕꯨ ꯄꯤꯛꯇ꯭ꯔꯨꯅ ꯆꯥꯛꯀ ꯆꯥꯗꯅ ꯃꯥ ꯉꯥꯏꯔꯝꯕꯗꯨ ꯎꯕꯗ ꯍꯦꯟꯔꯤꯒꯤ ꯊꯃꯣꯏ ꯃꯈꯣꯟ ꯊꯣꯛꯇꯅ ꯀꯞꯄꯛꯏ꯫ ꯄꯤꯛꯇ꯭ꯔꯨꯒꯤ ꯅꯨꯡꯁꯤꯔꯕ ꯃꯃꯥꯏꯗꯨ ꯅꯥꯜꯂꯒ ꯍꯥꯏꯔꯛꯏ, "ꯗꯗꯥꯒꯤ ꯊꯣꯏ, ꯑꯩꯕꯨ ꯀꯔꯤ ꯑꯣꯏꯔꯁꯤꯒꯦ? ꯑꯩ ꯄꯥꯡꯒꯜ ꯊꯣꯛꯄ ꯉꯝꯗ꯭ꯔꯦ꯫" ꯍꯦꯟꯔꯤꯁꯨ ꯀꯞ ꯀꯞꯇꯅ ꯃꯇꯣꯝꯇ ꯋꯥꯍꯪ ꯀꯌꯥ ꯍꯪꯖꯩ꯫ ꯑꯗꯨꯒ ꯃꯥꯁꯨ ꯃꯈꯥꯗ ꯑꯗꯨꯝ ꯇꯨꯝꯊꯈ꯭ꯔꯦ꯫ ꯅꯨꯃꯤꯠꯇꯨ ꯑꯁꯨꯝꯅ ꯍꯧꯈ꯭ꯔꯦ꯫ ꯑꯉꯟꯕ ꯑꯌꯨꯛꯅꯤ꯫ ꯍꯦꯟꯔꯤ ꯄꯤꯛꯇ꯭ꯔꯨꯕꯨ ꯐꯃꯨꯡꯗ ꯊꯥꯡꯒꯠꯄꯤꯔꯒ ꯃꯥꯁꯨ ꯏꯔꯨ ꯃꯥꯏꯊꯖꯕ ꯂꯣꯏꯔꯒ ꯊꯣꯛꯂꯛꯏ꯫ ꯍꯦꯟꯔꯤ ꯇꯞꯅ, "ꯑꯉꯥꯡ, ꯇꯥꯕ꯭ꯔꯣ? ꯍꯧꯒꯠꯂꯁꯦ꯫" ꯄꯤꯛꯇ꯭ꯔꯨꯅ, "ꯗꯥ, ꯅꯪ ꯉꯔꯥꯡ ꯀꯥꯏꯗ ꯆꯠꯀꯦ?" ꯍꯦꯟꯔꯤ ꯋꯥ ꯈꯨꯝꯐꯝ ꯈꯪꯗ꯭ꯔꯦ꯫ ꯂꯠ ꯂꯠ ꯇꯧꯅ ꯍꯥꯏꯔꯛꯏ, "ꯗꯗꯥꯗꯣ ꯊꯕꯛ ꯑꯃ ꯆꯠꯂꯨꯕ꯫" "ꯑꯩꯅ ꯋꯥꯅ ꯉꯥꯏꯔꯝꯅꯤ ꯍꯥꯏꯕꯁꯦ ꯀꯩꯝꯇ ꯈꯪꯗꯕ꯭ꯔꯣ?" "ꯌꯥꯔꯦꯁꯦ, ꯀꯩ ꯀꯩꯅꯣ ꯈꯔ ꯆꯥꯔꯒ ꯏꯕꯨꯡꯉꯣ ꯃꯆꯥ ꯂꯧꯕ ꯆꯠꯁꯦ꯫" ꯄꯤꯛꯇ꯭ꯔꯨ ꯅꯨꯡꯉꯥꯏꯇꯅ, "ꯍꯣꯏ, ꯑꯩ ꯏꯔꯨꯖꯔꯨꯒꯦꯀꯣ꯫" ꯄꯤꯛꯇ꯭ꯔꯨꯁꯨ ꯃꯁꯥ ꯃꯎꯒ ꯁꯦꯡꯗꯣꯛꯂꯒ ꯆꯥꯕ ꯌꯥꯕ ꯈꯔ ꯆꯥꯔꯒ ꯍꯦꯟꯔꯤꯒꯤ ꯇꯧꯔꯒ ꯅ꯭ꯌꯨꯇꯟ ꯂꯧꯕ ꯆꯠꯂꯤ꯫ ꯅ꯭ꯌꯨꯇꯟꯅ, "ꯏꯇꯩꯃ ꯃꯆꯥꯁꯦ ꯄꯥꯎ ꯌꯥꯝ ꯇꯥꯏꯀꯣ?" ꯄꯤꯛꯇ꯭ꯔꯨꯅ, "ꯅꯪꯁꯨ ꯌꯨꯝ ꯍꯦꯛ ꯌꯧꯕꯒ ꯇꯥꯍꯜꯂꯛꯑꯣ꯫" ꯋꯥꯍꯩꯗꯨ ꯇꯥꯕꯗ ꯍꯦꯟꯔꯤꯒ ꯅ꯭ꯌꯨꯇꯟꯒ ꯌꯦꯡꯅꯕ ꯐꯥꯎ ꯉꯝꯗ꯭ꯔꯦ꯫ ꯄꯤꯛꯇ꯭ꯔꯨ ꯃꯈꯥ ꯇꯥꯔꯛꯏ, "ꯑꯉꯥꯡꯁꯦ ꯄꯨꯟꯅ ꯍꯧꯃꯤꯟꯅꯕꯅ ꯐꯕꯅꯦ, ꯅꯠꯇ꯭ꯔꯗꯤꯅꯦ ꯅꯪꯒꯤ ꯅꯆꯥꯗꯣ ꯑꯩꯒꯤ ꯏꯆꯥꯅ ꯐꯨꯕꯤꯖꯅꯤꯀꯣ꯫" ꯍꯦꯟꯔꯤ ꯏꯀꯥꯏꯅ ꯇꯞꯅ, "ꯑꯉꯥꯡ꯫" ꯄꯤꯛꯇ꯭ꯔꯨꯅ, "ꯍꯥꯎꯅꯦ꯫" ꯍꯦꯟꯔꯤꯅ, "ꯆꯩ ꯂꯥꯛꯑꯅꯤ ꯅꯪ꯫" ꯄꯤꯛꯇ꯭ꯔꯨ ꯄꯩꯊꯣꯛꯇꯅ ꯂꯩ꯫ ꯃꯈꯣꯏꯁꯨ ꯉꯥꯏꯍꯥꯛꯇꯪ ꯂꯩꯔꯒ ꯔꯤꯁꯔꯁ ꯇꯧꯔꯦ꯫ ꯗꯣꯛꯇꯔꯒꯤ ꯑꯌꯥꯕ ꯂꯧꯔꯒ ꯌꯨꯝꯗ ꯍꯜꯂꯛꯂꯦ꯫ ꯁꯣꯝꯗꯅ ꯊꯦꯝꯕꯤꯁꯨ ꯍꯔꯥꯎꯕꯗ ꯂꯣꯏꯔꯦ꯫ ꯕꯤꯗ꯭ꯌꯥꯂꯛꯁꯃꯤꯁꯨ ꯃꯧꯄꯥ ꯂꯥꯛꯇꯧꯔꯦ ꯈꯟꯗꯅ ꯀꯣꯏꯆꯦꯟ ꯆꯦꯟꯗꯅ ꯂꯩꯔꯦ꯫ ꯑꯋꯥꯕꯒ ꯀꯥꯎꯊꯣꯛꯆꯩ꯫ ꯍꯦꯟꯔꯤꯅ ꯒꯥꯔꯤꯗꯨ ꯃꯅꯨꯡꯗ ꯍꯦꯛ ꯊꯧꯖꯤꯜꯂꯛꯄꯒ ꯕꯤꯗ꯭ꯌꯥꯂꯛꯁꯃꯤ ꯈꯣꯏ ꯃꯩ ꯑꯣꯛꯅꯕ ꯉꯥꯏꯗꯨꯅ ꯂꯩꯔꯝꯃꯤ꯫ ꯕꯤꯗ꯭ꯌꯥꯂꯛꯁꯃꯤ ꯀꯞꯄꯒ, "ꯏꯕꯨꯡꯉꯣ ꯃꯆꯥ꯫" ꯅ꯭ꯌꯨꯇꯟ ꯃꯈꯣꯡꯗꯨ ꯐꯖꯅ ꯆꯠꯄ ꯉꯝꯗꯦ꯫ ꯍꯦꯟꯔꯤꯅ ꯃꯨꯅꯥꯟꯒ ꯉꯥꯛꯂꯒ ꯄꯨꯊꯣꯔꯛꯏ꯫ ꯅ꯭ꯌꯨꯇꯟꯁꯨ ꯃꯆꯦ ꯎꯕꯗ, "ꯏꯆꯦ, ꯑꯩ ꯂꯥꯛꯑꯦ꯫" ꯊꯦꯝꯕꯤ ꯍꯔꯥꯎꯅ ꯃꯩ ꯑꯣꯛꯀꯦ ꯇꯧꯖꯩ꯫ ꯑꯗꯨꯕꯨ ꯕꯤꯗ꯭ꯌꯥꯂꯛꯁꯃꯤꯅ ꯇꯥꯞ ꯂꯧꯔꯒ ꯃꯥꯅ ꯑꯣꯛꯀꯦ ꯇꯧꯏ꯫ ꯅ꯭ꯌꯨꯇꯟꯁꯨ ꯊꯦꯝꯕꯤꯅ ꯏꯀꯥꯏꯅ ꯂꯨꯛꯊꯔꯒ ꯀꯞꯄ ꯈꯥꯡꯕꯗꯨ ꯎꯕꯗ ꯅꯨꯡꯉꯥꯏꯇ꯭ꯔꯦ꯫ ꯊꯦꯝꯕꯤ ꯀꯩꯁꯨ ꯍꯥꯏꯕ ꯉꯝꯗꯅ ꯃꯄꯤ ꯁꯤꯟꯊꯔꯛꯏ꯫ ꯇꯨꯃꯤꯟꯅ ꯈꯥꯡꯖꯤꯟꯅꯕ ꯍꯣꯠꯅꯩ꯫ ꯄꯤꯛꯇ꯭ꯔꯨꯗꯤ ꯏ ꯀꯥꯕꯗ ꯂꯣꯏꯔꯦ꯫ ꯁꯥꯎꯅꯤꯡꯕꯅ ꯄ꯭ꯔꯞ ꯄ꯭ꯔꯞ ꯆꯪꯁꯤꯜꯂꯒ ꯕꯤꯗ꯭ꯌꯥꯂꯛꯁꯃꯤꯅ ꯃꯩꯈꯦꯠ ꯆꯨꯒꯦ ꯇꯧꯔꯤꯕꯗꯨ ꯃꯨꯜꯂꯤ꯫ ꯍꯦꯟꯔꯤꯅ, "ꯑꯉꯥꯡ!" ꯄꯤꯛꯇ꯭ꯔꯨꯅ, "ꯁꯤꯗꯤ ꯏꯅꯝꯃꯅ ꯇꯧꯗꯧ ꯅꯠꯇꯤꯌꯦ꯫ ꯃꯤ ꯃꯥꯒꯤ ꯂꯣꯏꯅꯕꯤꯅ ꯇꯧꯗꯧꯅꯦ꯫" ꯕꯤꯗ꯭ꯌꯥꯂꯛꯁꯃꯤ ꯄꯤꯛꯇ꯭ꯔꯨꯕꯨ ꯁꯨꯝ ꯁꯨꯝ ꯌꯦꯛꯄ ꯍꯦꯜꯂꯛꯏ ꯅꯣꯡꯃ ꯅꯣꯡꯃꯒꯤ꯫ ꯄꯤꯛꯇ꯭ꯔꯨꯅ ꯊꯦꯝꯕꯤꯗ ꯆꯪꯁꯤꯜꯂꯒ ꯆꯦꯗꯨ ꯃꯩꯈꯦꯠꯇꯨꯒ ꯄꯤ꯫ ꯊꯦꯝꯕꯤꯗꯤ ꯅ꯭ꯌꯨꯇꯟꯒꯤ ꯃꯁꯛ ꯌꯦꯡꯕ ꯉꯝꯗ꯭ꯔꯦ꯫ ꯃꯄꯤ ꯍꯦꯛꯇ ꯁꯤꯟꯊꯔꯛꯏ꯫ ꯃꯩꯗꯨ ꯑꯣꯛꯄꯤꯔꯦ꯫ ꯅ꯭ꯌꯨꯇꯟꯁꯨ ꯃꯣꯃꯣꯟ ꯅꯣꯛꯆꯔꯛꯏ꯫ ꯃꯌꯥꯝꯗꯨ ꯇꯧꯔꯒ ꯅ꯭ꯌꯨꯇꯟꯕꯨ ꯄꯨꯁꯤꯜꯂꯛꯏ꯫ ꯅꯨꯃꯤꯠꯇꯨꯃꯁꯨ ꯍꯔꯥꯎ ꯍꯔꯥꯎ ꯑꯗꯨꯝ ꯍꯧꯈ꯭ꯔꯦ꯫ ꯅꯣꯡꯃ ꯅꯣꯡꯃ ꯁꯨꯝ ꯍꯧꯖꯤꯟꯈꯤ꯫ ꯍꯦꯟꯔꯤꯗꯤ ꯄꯤꯛꯇ꯭ꯔꯨꯕꯨ ꯀꯤꯌꯔ ꯂꯧꯕꯤꯗ꯭ꯔꯦ꯫ ꯄꯤꯛꯇ꯭ꯔꯨꯁꯨ ꯈꯪꯗꯕ ꯅꯠꯇꯦ, ꯑꯗꯨꯕꯨ ꯍꯦꯟꯔꯤꯅ ꯃꯥꯕꯨ ꯅꯨꯡꯁꯤꯕ ꯎꯠꯄꯁꯤꯡꯗꯨꯅ ꯀꯩꯝꯇ ꯈꯟꯖꯤꯜꯂꯨꯗꯦ꯫ ꯅ꯭ꯌꯨꯇꯟꯁꯨ ꯅꯥꯕ ꯐꯔꯛꯑꯕꯅꯤ, ꯃꯈꯣꯡꯗꯨ ꯈꯔ ꯆꯠꯄ ꯉꯝꯂꯕꯅꯤ꯫ ꯊꯦꯝꯕꯤꯒ ꯃꯥꯒꯁꯨ ꯍꯟꯗꯛꯇꯤ ꯈꯔ ꯐꯖꯅ ꯀꯧꯅꯔꯦ, ꯏꯀꯥꯏꯕ ꯈꯔ ꯃꯈꯩꯗꯤ ꯐꯅꯔꯦ꯫ ꯅꯣꯡꯃꯒꯤ ꯅꯨꯃꯤꯠ ꯑꯃꯗ ꯄ꯭ꯔꯤꯇꯤꯒ ꯅꯤꯂꯝꯒ ꯇꯧꯔꯒ ꯄꯤꯛꯇ꯭ꯔꯨꯒꯤ ꯄ꯭ꯔꯦꯒꯅꯦꯟ ꯑꯣꯏꯕꯒꯤ ꯒꯨꯂꯤꯗꯨ ꯂꯧꯊꯣꯛꯏ꯫ ꯅꯤꯂꯝꯅ, "ꯍꯦ, ꯉꯥꯏꯍꯥꯛ ꯂꯩꯔꯗꯤ ꯊꯕꯛ ꯍꯜꯂꯅꯤ, ꯁꯠ ꯁꯠ ꯇꯧꯅꯦ ꯅꯪꯕꯣ꯫ ꯒꯨꯂꯤꯗꯨ ꯂꯧꯊꯣꯛꯑꯣ, ꯑꯗꯨꯒ ꯁꯤꯒꯤ ꯑꯉꯥꯡ ꯁꯤꯅꯕ ꯒꯨꯂꯤꯁꯤ ꯑꯣꯏꯅ ꯍꯥꯞꯆꯤꯜꯂꯝꯃꯣ꯫" ꯄ꯭ꯔꯤꯇꯤꯅ, "ꯍꯣꯏ ꯏꯆꯦ, ꯑꯩ ꯇꯧꯒꯦꯁꯦ, ꯉꯥꯏꯈꯣ ꯑꯝꯇ꯫" ꯁꯣꯝꯗ ꯄꯤꯛꯇ꯭ꯔꯨꯁꯨ ꯃꯕꯨꯛ ꯈꯔ ꯀꯪꯂꯛꯑꯕꯅꯤ꯫ ꯊꯕꯛ ꯍꯜꯂꯛꯑꯒ ꯃꯌꯨꯝꯗ ꯆꯪꯉꯛꯏ꯫ ꯅꯤꯂꯝꯅ, "ꯍꯩꯃꯥ, ꯂꯥꯛꯑꯦ! ꯁꯤꯗꯤ ꯀꯃꯥꯏ ꯇꯧꯅꯤ? ꯂꯣꯏꯗ꯭ꯔꯤꯕꯣ ꯅꯪꯕꯣ?" ꯄꯤꯛꯇ꯭ꯔꯨꯗꯤ ꯀꯩꯝꯇ ꯈꯪꯕ ꯅꯠꯇꯦ꯫ ꯃꯥꯅ ꯁ꯭ꯇꯦꯌꯔ ꯍꯦꯛ ꯀꯥꯔꯛꯄꯒ ꯅꯤꯂꯝꯒ ꯄ꯭ꯔꯤꯇꯤꯒ ꯑꯅꯤꯗꯨ ꯄ꯭ꯔꯞ ꯄ꯭ꯔꯞ ꯆꯦꯟꯊꯔꯛꯏ꯫ ꯄꯤꯛꯇ꯭ꯔꯨ ꯉꯛꯅ, "ꯀꯩꯗꯧꯔꯦ?" ꯅꯤꯂꯝ ꯂꯠꯂ ꯇꯧꯅ, "ꯀꯩꯁꯨ ꯅꯠꯇꯦ꯫" ꯄꯤꯛꯇ꯭ꯔꯨꯁꯨ ꯊꯣꯏꯅ ꯈꯟꯖꯤꯜꯂꯨꯗꯦ, ꯇꯨꯃꯤꯟꯅ ꯑꯗꯨꯝ ꯀꯥꯗ ꯆꯪꯉꯛꯏ, ꯑꯗꯨꯒ ꯍꯦꯟꯔꯤꯗ ꯀꯣꯜ ꯇꯧꯏ꯫ ꯍꯦꯟꯔꯤꯁꯨ ꯐꯣꯟꯗꯨ ꯑꯣꯈꯠꯂꯒ, "ꯑꯉꯥꯡ, ꯀꯩꯗꯧꯔꯦ?" ꯄꯤꯛꯇ꯭ꯔꯨ ꯄꯩꯔꯒ, "ꯑꯣ, ꯐꯣꯟ ꯇꯧꯔꯛꯄꯁꯦ ꯌꯥꯗꯕ꯭ꯔꯣ?" ꯍꯦꯟꯔꯤꯅ, "ꯌꯥꯏꯗ, ꯁꯨꯝ ꯍꯪꯕꯅꯦ, ꯑꯩ ꯂꯥꯛꯑꯦ, ꯊꯝꯃꯣ꯫" "ꯗꯥ, ꯀꯩꯅꯣ ꯅꯪꯅ ꯍꯟꯗꯛ ꯍꯣꯡꯉꯛꯏꯕ ꯃꯑꯣꯡꯁꯤꯕꯣ?" ꯍꯦꯟꯔꯤ ꯈꯣꯟ ꯀꯜꯂꯞ, "ꯀꯩꯅꯣ ꯍꯣꯡꯕ ꯍꯥꯏꯗꯤ? ꯑꯩꯅ ꯀꯩꯗꯧꯔꯒꯦ?" ꯄꯤꯛꯇ꯭ꯔꯨ ꯃꯄꯨꯛꯅꯤꯡ ꯅꯨꯡꯁꯤꯅ ꯀꯞꯄꯒ ꯍꯥꯏꯔꯛꯏ, "ꯑꯩꯁꯨ ꯈꯪꯉꯦ ꯅꯪꯅ ꯀꯔꯤ ꯇꯧꯏ, ꯀꯔꯤ ꯆꯥꯔꯤ, ꯀꯗꯥꯏ ꯆꯠꯂꯤ, ꯀꯔꯤ ꯈꯜꯂꯤ ꯍꯥꯏꯕ꯫ ꯀꯩꯝꯇ ꯀꯥꯏꯗꯦ꯫ ꯑꯩ ꯅꯪꯅ ꯑꯩꯉꯣꯟꯗ ꯎꯔꯤꯕ ꯃꯤꯠꯌꯦꯡꯗꯣ ꯑꯗꯨꯗꯤ ꯌꯥꯝ ꯂꯥꯟꯒꯅꯤꯀꯣ꯫" ꯄꯤꯛꯇ꯭ꯔꯨꯗꯤ ꯀꯞꯄꯗ ꯋꯥ ꯐꯥꯎ ꯉꯥꯡꯕ ꯉꯝꯗ꯭ꯔꯦ, ꯍꯤꯛ ꯍꯤꯛ ꯂꯥꯎꯅ ꯀꯞꯄꯤ꯫ "ꯅꯪꯅ ꯈꯟꯅꯤꯡꯕ ꯈꯟꯖꯧꯋꯣ꯫ ꯃꯁꯤꯃꯗꯤ ꯅꯪꯒꯤ ꯄꯨꯟꯁꯤꯗ ꯀꯥꯎꯗꯕ ꯐꯩ꯫ ꯅꯪꯅ ꯆꯨꯝꯃꯤ ꯈꯟꯅ ꯊꯥꯡꯉꯤꯕ ꯈꯣꯡꯊꯥꯡꯗꯣ ꯑꯗꯨꯝ ꯆꯠꯆꯈꯣ꯫ ꯑꯩ ꯀꯅꯥꯅꯣ ꯍꯥꯏꯕ ꯈꯪꯉꯛꯄ ꯃꯤꯀꯨꯞꯇ ꯅꯪ ꯍꯟꯖꯤꯜꯂꯛꯇꯕ ꯑꯣꯏꯌꯨꯀꯣ꯫" ꯍꯦꯟꯔꯤꯁꯨ ꯄ꯭ꯔꯣꯛ ꯄ꯭ꯔꯣꯛ ꯆꯥꯛꯂꯦ꯫ ꯃꯥꯅ ꯄꯤꯛꯇ꯭ꯔꯨꯕꯨ ꯅꯨꯡꯁꯤꯗꯕ ꯅꯠꯇꯦ, ꯌꯥꯝ ꯅꯨꯡꯉꯥꯏꯇꯅ ꯍꯥꯏꯔꯛꯏ, "ꯊꯣꯏ, ꯀꯩꯝꯇ ꯈꯟꯗꯦ, ꯅꯪ ꯀꯅꯥꯅ ꯀꯔꯤ ꯍꯥꯏ?" ꯋꯥꯗꯨ ꯃꯈꯥ ꯇꯥꯕ ꯅꯪꯗꯦ, ꯄꯤꯛꯇ꯭ꯔꯨꯅ ꯐꯣꯟꯗꯨ ꯀꯛꯊꯠꯂꯤ꯫ ꯍꯦꯟꯔꯤꯗꯤ ꯄꯥꯈꯠꯄꯅ ꯃꯁꯥꯗꯨ ꯂꯩꯕ ꯌꯥꯗ꯭ꯔꯦ꯫ ꯌꯥꯝ ꯊꯨꯅ ꯒꯥꯔꯤꯗꯨ ꯁ꯭ꯄꯤꯗꯇ ꯊꯧꯔꯒ ꯂꯥꯛꯏ꯫ ꯄꯤꯛꯇ꯭ꯔꯨ ꯊꯃꯣꯏ ꯁꯣꯛꯅ ꯄꯦꯟꯅ ꯀꯞꯆꯩ꯫ ꯅꯤꯂꯝꯅ ꯇꯧꯔꯝꯕ ꯈꯣꯠꯂꯝꯕ ꯃꯌꯥꯝꯗꯨ ꯁꯤꯡꯈ꯭ꯔꯕ ꯄꯤꯛꯇ꯭ꯔꯨꯅꯤ꯫ ꯃꯥꯅ ꯊꯤꯕꯗ ꯈꯪꯗꯕ ꯑꯝꯇ ꯂꯩꯔꯣꯏ꯫ ꯑꯗꯨꯕꯨ ꯃꯥ ꯃꯊꯥ ꯁꯥꯃꯟꯗꯅ ꯉꯥꯏꯍꯥꯛꯇꯪ ꯉꯥꯎꯈ꯭ꯔꯦ꯫ ꯍꯦꯟꯔꯤꯗꯤ ꯒꯥꯔꯤꯗꯨ ꯈꯥꯝꯃꯒ ꯌꯥꯝ ꯊꯨꯅ ꯄ꯭ꯔꯞ ꯄ꯭ꯔꯞ ꯆꯦꯟꯁꯤꯜꯂꯛꯏ꯫ ꯕꯤꯗ꯭ꯌꯥꯂꯛꯁꯃꯤ ꯉꯛꯅ, "ꯅꯥꯎ, ꯀꯩꯗꯧꯔꯒꯦ?" ꯍꯦꯟꯔꯤ ꯀꯩꯝꯇ ꯇꯥꯗꯦ, ꯀꯥ ꯇꯝꯅ ꯆꯦꯟꯁꯤꯜꯂꯤ꯫ ꯑꯗꯨꯒ, "ꯊꯣꯏ!" ꯄꯤꯛꯇ꯭ꯔꯨ ꯅꯣꯛꯂꯒ, "ꯍꯥꯎꯅꯦ꯫" ꯍꯦꯟꯔꯤ ꯆꯪꯁꯤꯜꯂꯒ ꯄꯤꯛꯇ꯭ꯔꯨꯒꯤ ꯁꯥꯒꯟ ꯑꯅꯤꯗꯨ ꯄꯥꯏꯔꯒ ꯍꯥꯏꯔꯛꯏ, "ꯅꯪ ꯀꯅꯥꯅ ꯀꯔꯤ ꯍꯥꯏꯔꯛꯀꯦ? ꯁꯦ, ꯑꯩꯉꯣꯟꯗ ꯍꯥꯏꯌꯣ꯫" ꯄꯤꯛꯇ꯭ꯔꯨ ꯅꯣꯛꯂꯒ ꯍꯦꯟꯔꯤꯒꯤ ꯃꯊꯥꯅꯨꯡꯗ ꯅꯨꯡꯁꯤꯅ ꯂꯩꯔꯒ ꯍꯥꯏꯔꯛꯏ, "ꯀꯩꯝꯇ ꯇꯧꯗꯤꯌꯦ, ꯗꯥ ꯇꯥꯖꯥꯟ, ꯄꯥꯈꯠꯄ꯭ꯔꯣ?" ꯍꯦꯟꯔꯤ ꯅꯣꯛꯐꯦꯠ ꯇꯧꯔꯒ ꯄꯤꯛꯇ꯭ꯔꯨꯒꯤ ꯃꯅꯥꯗꯨ ꯂꯩꯔꯒ, "ꯃꯁꯤꯗꯤ ꯁꯤꯅꯤꯍꯦ!" ꯑꯁꯤ ꯍꯥꯏꯔꯝꯃꯒ ꯃꯥꯒꯤ ꯃꯐꯤ ꯃꯔꯣꯜ ꯍꯣꯡꯗꯣꯛꯐꯝ ꯊꯣꯛꯄ ꯍꯣꯡꯗꯣꯛꯏ꯫ ꯄꯤꯛꯇ꯭ꯔꯨꯗ ꯀꯩꯝꯇ ꯌꯦꯡꯗ꯭ꯔꯦ꯫ ꯄꯤꯛꯇ꯭ꯔꯨ ꯃꯤꯠꯂꯨ ꯑꯅꯤꯗ ꯄꯤꯔꯥꯡ ꯏꯍꯧꯔꯛꯏ꯫ ꯍꯦꯟꯔꯤꯒꯤ ꯃꯥꯡꯗꯅ ꯍꯔꯥꯎꯕ ꯁꯥꯔꯒ ꯅꯣꯛ ꯅꯣꯛꯇꯅ ꯐꯥꯒꯤ ꯖꯨꯒꯥꯏ ꯇꯧꯏ꯫ ꯂꯣꯠꯅ ꯂꯥꯏꯕ꯭ꯔꯦꯔꯤ ꯔꯨꯝꯗ ꯆꯪꯉꯒ ꯀꯞꯆꯩ꯫ ꯃꯆꯤꯟꯗꯁꯨ ꯁꯣꯜꯂꯛꯏ, "ꯅꯪꯅ ꯑꯩꯉꯣꯟꯗ ꯈꯜꯂꯤꯕ ꯎꯔꯤꯕꯁꯦ ꯑꯩꯒꯤ ꯑꯁꯦꯡꯕ ꯁꯛꯇꯝ ꯈꯪꯉꯛꯄ ꯃꯤꯀꯨꯞꯇ ꯑꯩ ꯅꯪꯕꯨ ꯉꯥꯛꯄꯤꯕ ꯉꯝꯃꯣꯏꯌꯦ꯫ ꯑꯩꯅ ꯑꯗꯨꯛ ꯀꯨꯏꯕ ꯃꯇꯝꯁꯦ ꯆꯤꯡꯅꯗꯨꯅ ꯂꯥꯛꯄꯅꯤ꯫ ꯑꯩꯅ ꯃꯃꯥ ꯑꯣꯏꯔꯅꯤ ꯇꯥꯕ ꯃꯇꯝꯁꯤꯗ ꯅꯪꯅ ꯇꯧꯔꯤꯕ ꯃꯌꯥꯝꯁꯦ, ꯁꯤꯗ ꯅꯠꯇꯅ ꯅꯪꯅ ꯇꯧꯔꯤꯕ ꯃꯌꯥꯝꯗꯣ ꯑꯩ ꯂꯣꯏ ꯈꯪꯉꯦ꯫" ꯍꯦꯟꯔꯤꯅ, "ꯑꯉꯥꯡ, ꯇꯥꯕ꯭ꯔꯣ? ꯀꯥꯏ ꯂꯩꯒꯦ ꯅꯪꯕꯣ? ꯒꯨꯂꯤꯒ ꯑꯝꯇ ꯆꯥꯗ꯭ꯔꯕꯣ?" ꯄꯤꯛꯇ꯭ꯔꯨ ꯃꯄꯤꯗꯨ ꯇꯩꯊꯣꯛꯂꯒ, ꯑꯩꯁꯦ ꯅꯪꯒꯨꯝꯕ ꯇꯥꯖꯥꯟꯒꯤ ꯀꯣꯛ ꯄꯥꯟꯗꯤꯌꯦ꯫ ꯃꯤ ꯅꯣꯡꯇ ꯀꯥꯎꯗꯦ꯫ ꯐꯔꯦ ꯐꯔꯦ, ꯑꯩꯁꯨ ꯉꯥꯏꯍꯥꯛꯇ ꯍꯪꯆꯤꯠ ꯂꯥꯡꯉꯨꯒꯦ꯫ ꯄꯤꯛꯇ꯭ꯔꯨ ꯅꯣꯛꯂꯒ ꯐꯥꯒꯤ ꯇꯧꯔꯛꯏ꯫ ꯑꯁ, ꯄꯨꯟꯁꯤꯁꯦ ꯋꯥꯔꯦꯗꯀꯣ꯫ ꯁꯤꯕꯨ ꯁꯤꯈ꯭ꯔꯁꯤꯔ ꯈꯪꯗꯦ꯫ ꯑꯉꯥꯡ, ꯅꯪ ꯅꯆꯤꯟꯗꯨ ꯇꯣꯏꯕ ꯁꯣꯏꯔꯦꯀꯣ꯫ ꯑꯩ ꯃꯄꯥꯟꯗ ꯂꯩꯔꯨꯒꯦ꯫ ꯑꯣ, ꯅꯪꯗꯤ ꯑꯩꯁꯦ ꯎꯔꯒ ꯃꯩꯁꯥ ꯂꯥꯡꯂꯕ ꯑꯣꯏꯔꯦ꯫ ꯑꯗꯨꯒꯤ ꯃꯄꯥꯟꯗ ꯍꯪꯆꯤꯠ ꯂꯥꯡꯗꯣꯏꯕ? ꯅꯠꯇꯦꯃꯦ, ꯋꯥꯊꯤ ꯇꯧꯅꯣ, ꯇꯨꯃꯤꯟꯅ ꯄꯣꯊꯥꯎ꯫ ꯑꯁꯤ ꯍꯥꯏꯔꯝꯃꯒ ꯍꯦꯟꯔꯤ ꯊꯣꯛꯈ꯭ꯔꯦ꯫ ꯄꯤꯛꯇ꯭ꯔꯨ ꯈꯣꯟ ꯀꯜꯂꯞꯅ, "ꯑꯣ, ꯄꯨꯟꯁꯤꯒꯤ ꯑꯣꯏꯅꯅꯦ, ꯀꯥꯁꯤꯗ ꯍꯪꯆꯤꯠ ꯂꯥꯡꯅꯕ ꯅꯪꯅ ꯆꯪꯉꯛꯄꯗ ꯁꯤꯔꯝꯒꯦ!" ꯁꯤ ꯍꯥꯏꯔꯒ ꯃꯥꯁꯨ ꯐꯃꯨꯡꯗ ꯀꯥꯈꯠꯂꯒ ꯋꯥꯈꯜ ꯀꯌꯥ ꯈꯜꯂꯤ꯫ ꯁꯣꯝꯗꯅ ꯅꯤꯂꯝꯈꯣꯏꯗꯤ ꯍꯔꯥꯎꯕꯗ ꯂꯣꯏꯔꯦ꯫ ꯍꯦꯟꯔꯤꯅ ꯄꯤꯛꯇ꯭ꯔꯨꯕꯨ ꯊꯧꯁꯥꯗꯕ ꯎꯔꯒ ꯀꯨꯝꯍꯩ ꯑꯣꯏꯅ ꯌꯦꯡꯅꯔꯦ꯫ ꯉꯥꯏꯍꯥꯛꯇꯪ ꯂꯩꯔꯒ ꯍꯦꯟꯔꯤ ꯆꯪꯉꯛꯏ꯫ ꯑꯗꯨꯒ ꯄꯤꯛꯇ꯭ꯔꯨꯕꯨ ꯍꯧꯗꯣꯛꯄꯤ꯫ ꯊꯣꯏ, ꯇꯥꯕ꯭ꯔꯣꯁꯦ? ꯆꯥꯛ ꯈꯔ ꯆꯥꯊꯣꯛꯁꯦ꯫ ꯄꯤꯛꯇ꯭ꯔꯨ ꯃꯃꯤꯠꯀꯥꯗꯨ ꯌꯥꯗ꯭ꯔꯦ, ꯀꯞꯄꯨꯕꯒꯤ ꯃꯄꯤ ꯐꯥꯎ ꯇꯩꯔꯤ꯫ ꯍꯦꯟꯔꯤ ꯅꯨꯡꯉꯥꯏꯇꯅ, "ꯀꯞꯄꯤꯔꯣ?" ꯈꯣꯟꯖꯦꯜꯗꯨ ꯏꯁꯤ ꯁꯤꯔꯒ, "ꯀꯞꯇꯤꯌꯦ꯫ ꯑꯗꯣ ꯗꯥ, ꯍꯌꯦꯡ ꯑꯩꯒꯤ ꯀꯩ ꯂꯩꯕꯤꯗꯣꯏꯅꯣ?" ꯍꯦꯟꯔꯤꯅ, "ꯀꯩꯅꯣ, ꯀꯩ ꯂꯩꯕꯤꯗꯣꯏꯅꯣꯕ?" ꯄꯤꯛꯇ꯭ꯔꯨ ꯃꯄꯤꯗꯨ ꯆꯗꯨꯝ ꯆꯗꯨꯝ ꯇꯥꯔꯛꯏ꯫ ꯈꯣꯟꯖꯦꯜ ꯇꯞꯅ, "ꯀꯩꯝꯇ ꯅꯠꯇꯤꯌꯦ, ꯌꯥꯔꯦꯁꯦ, ꯆꯥꯛ ꯂꯥꯝꯃꯦ꯫" ꯄꯤꯛꯇ꯭ꯔꯨ ꯃꯁꯥꯗꯨ ꯅꯨꯡꯉꯥꯏꯇ꯭ꯔꯦ ꯍꯥꯏꯕ ꯍꯦꯟꯔꯤ ꯈꯪꯉꯤ꯫ ꯀꯔꯤꯒꯤꯅꯣ ꯍꯥꯏꯕꯗꯤ ꯈꯪꯕ ꯉꯝꯗ꯭ꯔꯦ꯫ "ꯀꯩꯗꯧꯔꯒꯦ ꯅꯪꯅ ꯀꯞꯄꯤꯗꯨꯕꯣ? ꯗꯗꯥꯗ ꯍꯥꯏꯌꯨꯁꯦ꯫" ꯄꯤꯛꯇ꯭ꯔꯨ ꯍꯦꯟꯔꯤꯕꯨ ꯆꯦꯠꯅ ꯀꯣꯜꯂꯒ, "ꯑꯩ ꯅꯪꯕꯨ ꯌꯥꯝ ꯅꯨꯡꯁꯤ꯫ ꯅꯪꯅ ꯑꯩꯕꯨ ꯃꯤꯔꯥꯏꯔꯛꯄ ꯃꯤꯀꯨꯞꯇ ꯅꯣꯡꯃ ꯅꯠꯇ꯭ꯔꯒ ꯅꯣꯡꯃꯗꯤ ꯂꯥꯞꯅꯔꯛꯄ ꯌꯥꯏ꯫" ꯄꯤꯛꯇ꯭ꯔꯨꯒꯤ ꯃꯔꯧ ꯂꯩꯕ ꯋꯥꯍꯩꯗꯨ ꯍꯦꯟꯔꯤ ꯂꯧꯁꯤꯟꯕ ꯉꯝꯗꯦ꯫ ꯑꯗꯨꯕꯨ ꯍꯦꯟꯔꯤ ꯃꯁꯥꯅ ꯇꯧꯖꯔꯨꯕ ꯃꯔꯥꯜꯗꯨꯅ ꯍꯨꯔꯥꯟꯕꯅ ꯃꯀꯣꯛꯇ ꯅꯥꯄꯤ ꯄꯛꯏ ꯍꯥꯏꯕꯗꯧꯅ ꯄꯥꯈꯠꯅ ꯍꯥꯏꯔꯛꯏ꯫ "ꯀꯩꯅꯣ ꯊꯣꯏ, ꯅꯪ ꯑꯗꯨꯃꯥꯏꯅ ꯉꯥꯡꯅꯨ꯫ ꯌꯥꯔꯦꯁꯦ, ꯆꯥꯛ ꯆꯥꯊꯣꯛꯑꯁꯦ꯫" ꯑꯅꯤꯗꯨ ꯑꯃꯨꯛ ꯍꯔꯥꯎ ꯍꯔꯥꯎ ꯆꯥꯛ ꯏꯁꯤꯡ ꯆꯥꯃꯤꯟꯅꯔꯦ꯫ ꯑꯗꯨꯒ ꯄꯤꯛꯇ꯭ꯔꯨꯕꯨ ꯁꯨꯝꯕꯤꯔꯒ ꯇꯨꯝꯈ꯭ꯔꯦ꯫ ꯍꯦꯟꯔꯤꯁꯨ ꯄꯤꯛꯇ꯭ꯔꯨ ꯇꯨꯝꯈꯤꯕꯒ ꯃꯣꯟ ꯑꯃ ꯂꯧꯔꯒ ꯁꯣꯐꯥꯗ ꯇꯨꯝꯃꯤ꯫ ꯄꯤꯛꯇ꯭ꯔꯨꯁꯨ ꯍꯦꯟꯔꯤꯅ ꯍꯦꯛ ꯇꯨꯝꯈꯤꯕꯒ ꯐꯨꯛ ꯍꯧꯒꯠꯂꯛꯏ꯫ ꯑꯗꯨꯒ ꯌꯥꯝ ꯄꯦꯟꯗꯅ ꯍꯥꯏꯔꯛꯏ, "ꯑꯗꯨꯛ ꯄꯨꯛꯆꯦꯜ ꯄꯤꯛꯄ, ꯑꯩꯅ ꯅꯪꯕꯨ ꯄꯨꯟꯁꯤꯒꯤ ꯉꯥꯛꯄꯤꯕ ꯉꯝꯃꯣꯏ꯫" ꯇꯁꯦꯡꯕꯗꯤ ꯄꯤꯛꯇ꯭ꯔꯨ ꯍꯦꯟꯔꯤꯒꯤ ꯋꯥꯁꯛꯇꯨ ꯀꯩꯝꯇ ꯈꯪꯗꯕꯅꯤ꯫ ꯄꯤꯛꯇ꯭ꯔꯨꯅ ꯑꯃꯨꯛ ꯃꯥꯒꯤ ꯃꯁꯥ ꯋꯥꯏ ꯁꯪꯗꯕꯗꯨꯒꯤ ꯈꯟꯕꯅꯤ꯫ ꯑꯁꯤꯒꯤꯁꯨ ꯃꯊꯛꯇ ꯍꯦꯟꯔꯤ ꯄꯤꯛꯇ꯭ꯔꯨꯅ ꯍꯦꯛ ꯄ꯭ꯔꯦꯒꯅꯦꯟ ꯑꯣꯏꯕꯗꯒꯤ ꯍꯣꯡꯂꯛꯄ ꯑꯁꯤꯅꯅꯤ꯫ ꯅꯣꯡꯉꯥꯜꯂꯕ ꯇꯨꯡꯗ ꯍꯦꯟꯔꯤ ꯍꯧꯒꯠꯂꯒ ꯕ꯭ꯔꯦꯛꯐꯥꯁ ꯆꯥꯔꯒ ꯄꯤꯛꯇ꯭ꯔꯨꯒꯤꯅ ꯀꯥꯗ ꯊꯝꯕꯤꯔꯝꯂꯒ ꯊꯕꯛ ꯆꯠꯈ꯭ꯔꯦ꯫ ꯄꯤꯛꯇ꯭ꯔꯨꯗꯤ ꯑꯍꯤꯡ ꯇꯨꯝꯗꯕꯒꯤ ꯀꯞꯄꯨꯕꯅ ꯃꯁꯥꯗꯨ ꯍꯧꯒꯠꯄ ꯉꯝꯗ꯭ꯔꯕꯅꯤ꯫ ꯐꯅ ꯊꯦꯡꯖꯤꯜꯂꯛꯂ ꯐꯥꯎꯕ ꯀꯔꯤꯝꯇ ꯇꯥꯗꯕꯗꯒꯤ ꯊꯦꯝꯕꯤ ꯄꯤꯛꯇ꯭ꯔꯨꯒꯤ ꯀꯥꯗ ꯆꯪꯉꯛꯏ꯫ ꯊꯦꯝꯕꯤ ꯄꯤꯛꯇ꯭ꯔꯨꯕꯨ ꯍꯧꯗꯣꯔꯛꯏ꯫ "ꯄꯤꯛꯇ꯭ꯔꯨ, ꯄꯤꯛꯇ꯭ꯔꯨ, ꯍꯧꯒꯠꯂꯁꯦ꯫ ꯑꯁꯣꯝꯗ ꯃꯤ ꯇꯥꯃꯨꯅꯥꯟ ꯉꯥꯏꯔ ꯂꯩꯍꯧꯔꯦ ꯍꯥꯏꯕ꯫" ꯄꯤꯛꯇ꯭ꯔꯨ ꯃꯁꯥꯗꯨ ꯏꯅꯨꯡ ꯅꯨꯡꯉꯥꯏꯇꯅ ꯍꯥꯏꯔꯛꯏ꯫ "ꯏꯆꯦ, ꯑꯩ ꯉꯁꯤꯗꯤ ꯍꯛꯆꯥꯡ ꯌꯥꯝ ꯉꯝꯗꯤꯌꯦ꯫ ꯇꯥꯃꯨꯅꯥꯟꯗꯣ ꯆꯠꯂꯒꯨꯝꯁꯦꯅ ꯈꯔ ꯍꯥꯏꯕꯤꯌꯣ꯫" ꯊꯦꯝꯕꯤ ꯄꯤꯛꯇ꯭ꯔꯨꯒꯤ ꯃꯔꯥꯏꯕꯛꯇ ꯄꯥꯏꯔꯒ ꯌꯦꯡꯉꯤ꯫ "ꯑꯦ, ꯁꯤꯗꯤ ꯃꯩ ꯍꯧꯈꯩ ꯁꯥꯏꯌꯦ꯫ ꯗꯣꯛꯇꯔ ꯆꯠꯁꯤꯔꯣ?" "ꯏꯆꯦ, ꯌꯥꯅꯤꯌꯦ꯫ ꯑꯩ ꯉꯔꯥꯡ ꯇꯨꯝꯃꯨꯗ꯭ꯔꯦ꯫ ꯃꯪ ꯅꯨꯡꯉꯥꯏꯇꯕꯒꯤ ꯈꯔꯁꯨ ꯀꯞꯄꯦ, ꯑꯗꯨꯏꯅꯦ꯫" "ꯍꯣꯏ, ꯍꯣꯏ꯫ ꯑꯗꯣ ꯅꯪꯒꯤ ꯍꯧꯖꯤꯛ ꯑꯣꯏꯔꯤꯕ ꯐꯤꯕꯝꯁꯤꯗꯅꯦ, ꯒꯨꯂꯤꯒꯗꯣ ꯄꯛꯆꯥꯗ ꯆꯥꯁꯤꯟꯕ ꯌꯥꯗꯦꯀꯣ꯫ ꯐꯔꯦꯁꯦ, ꯃꯈꯥꯗ ꯀꯨꯝꯊꯔꯛꯑꯣ꯫ ꯑꯩ ꯀꯩꯅꯣꯝ ꯍꯥꯏꯒꯦꯕ꯫" ꯍꯣꯏ꯫ ꯊꯦꯝꯕꯤꯁꯨ ꯊꯣꯛꯈ꯭ꯔꯦ꯫ ꯄꯤꯛꯇ꯭ꯔꯨꯗꯤ ꯉꯝꯗ ꯉꯝꯗ ꯌꯥꯝ ꯋꯥꯅ ꯏꯔꯨ ꯃꯥꯏꯊꯖꯔꯒ ꯀꯨꯝꯊꯔꯛꯏ꯫ ꯃꯨꯅꯥꯅ, "ꯃꯦꯗꯥꯝ, ꯍꯛꯆꯥꯡ ꯈꯔ ꯅꯨꯡꯉꯥꯏꯔꯕꯣ?" ꯄꯤꯛꯇ꯭ꯔꯨꯅ, "ꯈꯔ ꯐꯔꯦ ꯀꯀꯥ꯫ ꯑꯗꯣ ꯀꯣꯛꯁꯦ ꯈꯔ ꯂꯨꯝꯃꯦ, ꯈꯣꯟꯖꯦꯜꯁꯤꯁꯨ ꯌꯥꯗ꯭ꯔꯦ꯫" ꯁꯣꯝꯗꯅ ꯃꯨꯊꯤꯅ ꯊꯦꯝꯕꯤꯕꯨ ꯍꯤꯔꯝ ꯈꯨꯗꯤꯡꯗ ꯉꯥꯡꯍꯟꯅꯕ ꯇꯧ ꯍꯣꯠꯅꯔꯤ꯫ ꯊꯦꯝꯕꯤꯅ ꯐꯖꯅ ꯁꯦꯝꯂꯒ ꯊꯝꯂꯝꯕ ꯀꯣꯐꯤꯗꯨ ꯃꯨꯊꯤꯅ ꯊꯨꯝ ꯍꯥꯞꯆꯤꯜꯂꯤ, ꯑꯗꯨꯒ ꯇꯨꯃꯤꯟꯅ ꯊꯣꯔꯛꯏ꯫ ꯄꯤꯛꯇ꯭ꯔꯨꯅ, "ꯀꯩꯗꯧꯔꯦ ꯃꯨꯊꯤ?" ꯃꯨꯊꯤ ꯄꯩꯔꯒ, "ꯀꯩꯅꯣ ꯅꯨꯄꯥ ꯐꯥꯕꯤ? ꯀꯩꯝꯇꯒ ꯇꯧꯖꯗꯦ ꯑꯩꯈꯣꯏ꯫" ꯄꯤꯛꯇ꯭ꯔꯨ ꯃꯩ ꯍꯧꯈꯩ ꯁꯥꯎꯔꯦ꯫ "ꯑꯣꯏ, ꯁꯤꯗ ꯂꯥꯎ!" ꯃꯨꯊꯤꯅ, "ꯀꯩꯅꯣ ꯑꯣꯏ ꯀꯥꯏꯗꯤ?" ꯄꯤꯛꯇ꯭ꯔꯨꯅ, "ꯅꯪ ꯅꯅꯥꯗꯣ ꯇꯥꯗ꯭ꯔꯣ? ꯀꯅꯥꯗꯅꯣ ꯑꯩꯅ ꯍꯥꯏꯁꯦ?" ꯃꯨꯊꯤ ꯈꯧꯇꯛ ꯆꯥꯔꯦ, ꯑꯗꯨꯒ ꯇꯞꯅ ꯆꯪꯁꯤꯜꯂꯛꯏ꯫ ꯄꯤꯛꯇ꯭ꯔꯨ ꯃꯨꯊꯤꯒꯤ ꯃꯁꯝꯗꯨ ꯂꯥꯝꯕ ꯐꯪꯕꯣꯏ ꯐꯪꯗꯕꯣꯏ ꯇꯧꯔꯒ ꯐꯣꯏꯗꯠꯂꯤ꯫ ꯃꯨꯊꯤꯅ, "ꯍꯤꯡꯆꯥꯕꯤ, ꯅꯥꯏꯌꯦ ꯊꯥꯗꯣꯛꯑꯣ!" ꯄꯤꯛꯇ꯭ꯔꯨꯅ, "ꯀꯔꯤꯒꯤ ꯊꯥꯗꯣꯛꯄ? ꯐꯝꯃꯨ ꯂꯦꯞꯄꯨ 50ꯔꯛ ꯇꯧ!" ꯃꯨꯊꯤꯅ, "ꯀꯩꯅꯣ, ꯉꯝꯖꯔꯔꯣꯏ!" ꯄꯤꯛꯇ꯭ꯔꯨ ꯑꯃꯨꯛꯁꯨ ꯐꯨꯗꯣꯏꯒꯤ ꯇꯧꯏ꯫ ꯃꯨꯊꯤꯁꯨ ꯀꯤꯗꯅ ꯇꯧꯔꯦ꯫ ꯍꯪꯉꯣꯏ ꯑꯃꯨꯛ ꯆꯣꯡꯍꯜꯂꯤ꯫ ꯄꯤꯛꯇ꯭ꯔꯨꯅ, "ꯈꯪꯕ꯭ꯔꯥ ꯅꯪ? ꯃꯇꯨꯡꯗ ꯃꯦꯗꯥꯝ ꯍꯦꯛ ꯀꯧꯗꯕꯗ ꯅꯪ ꯅꯊ꯭ꯋꯥꯏꯗꯨ ꯃꯥꯡꯂꯦ ꯈꯪꯉꯣ꯫" ꯃꯨꯊꯤ ꯀꯤꯅ, "ꯍꯣꯏ ꯃꯦꯗꯥꯝ꯫" ꯂꯩꯔꯤꯕ ꯃꯌꯥꯝꯗꯨ ꯅꯣꯛꯄꯁꯨ ꯌꯥꯎꯏ, ꯈꯔ ꯑꯃꯅ ꯏ ꯀꯥꯕꯗ ꯂꯣꯏꯔꯦ꯫ ꯇꯟꯖꯥꯗꯨꯗ ꯊꯦꯝꯕꯤ ꯂꯩꯃꯒꯤ ꯕ꯭ꯔꯦꯛꯐꯥꯁ ꯁꯦꯝꯃꯒ ꯄꯨꯊꯣꯔꯛꯇꯨꯅ ꯄꯤ꯫ ꯂꯩꯃ ꯐꯅ ꯅꯨꯡꯁꯤꯗ꯭ꯔꯁꯨ ꯊꯦꯝꯕꯤꯅ ꯄꯤꯛꯇ꯭ꯔꯨꯗꯒꯤ ꯈꯔꯗꯤ ꯌꯥꯏ꯫ ꯑꯗꯨꯁꯨ ꯅꯨꯡꯁꯤꯗꯅ ꯌꯥꯕ ꯅꯠꯇꯦ, ꯊꯕꯛꯀꯤ ꯈꯜꯂꯒ ꯌꯥꯕꯅꯤ꯫ ꯂꯩꯃ ꯀꯩꯝꯇ ꯈꯟꯗꯅ ꯀꯣꯐꯤꯗꯨ ꯊꯛꯆꯤꯜꯂꯤ꯫ ꯂꯩꯃ ꯃꯇꯤꯟꯗꯨ ꯈꯪꯁꯤꯠ ꯁꯤꯠꯇꯣꯔꯛꯏ, ꯑꯗꯨꯒ ꯂꯥꯛꯇꯅ ꯂꯪꯉꯛꯏ꯫ "ꯍꯩ ꯃꯤꯅꯥꯏ ꯅꯨꯄꯤ, ꯅꯪꯅ ꯊꯨꯝ ꯇꯞꯇꯥꯏ ꯍꯥꯞꯄꯤꯕꯅꯤꯅꯦ?" ꯊꯦꯝꯕꯤ ꯉꯛꯅ, "ꯀꯩꯕꯨꯅꯣ ꯏꯃꯥ?" ꯂꯩꯃ ꯋꯥꯍꯪ ꯄꯥꯎꯍꯪꯒ ꯇꯧꯗꯦ, ꯆꯪꯁꯤꯜꯂꯒ ꯃꯃꯥꯏ ꯃꯃꯤꯠ ꯈꯪꯗꯅ ꯊꯥꯖꯤꯜꯂꯛꯏ꯫ ꯅ꯭ꯌꯨꯇꯟꯗꯤ ꯃꯗꯨ ꯎꯕꯗ ꯅꯨꯡꯉꯥꯏꯇꯕꯗ ꯂꯣꯏꯔꯦ꯫ ꯑꯗꯨꯕꯨ ꯀꯩꯁꯨ ꯍꯥꯏꯖꯕꯗꯤ ꯉꯝꯗꯦ꯫ ꯃꯄꯤ ꯏꯔꯥ ꯆꯦꯜꯂꯒ ꯇꯨꯃꯤꯟꯅ ꯂꯩ꯫ ꯕꯤꯗ꯭ꯌꯥꯂꯛꯁꯃꯤꯅ, "ꯏꯃꯥ, ꯌꯥꯔꯦꯁꯦ, ꯁꯣꯏꯈꯤꯕ ꯑꯣꯏꯔꯝꯅꯤꯌꯦ꯫" ꯂꯩꯃꯅ, "ꯃꯥꯒꯤꯁꯦ ꯇꯧꯒꯦꯅ ꯇꯧꯔꯤꯅꯦ, ꯃꯁꯤ ꯐꯔꯣꯏꯗꯧꯔꯤꯌꯦ꯫" ꯍꯟꯗꯛꯇꯤ ꯄꯤꯛꯇ꯭ꯔꯨꯅ ꯆꯪꯁꯤꯜꯂꯒ ꯊꯦꯝꯕꯤꯕꯨ ꯆꯤꯡꯊꯣꯛꯏ꯫ ꯄꯤꯛꯇ꯭ꯔꯨꯅ, "ꯋꯥ ꯉꯥꯡꯕ ꯃꯇꯝꯗ ꯑꯆꯨꯝ ꯑꯔꯥꯟꯁꯨ ꯈꯔ ꯊꯤꯌꯣ꯫" ꯃꯨꯊꯤꯒ ꯅꯤꯂꯝꯒꯗꯤ ꯌꯦꯡꯅꯔꯒ ꯅꯣꯛꯏ꯫ ꯄꯤꯛꯇ꯭ꯔꯨ ꯃꯨꯊꯤꯗ ꯑꯣꯟꯁꯤꯜꯂꯒ, "ꯃꯨꯊꯤ, ꯅꯪꯒꯤ ꯊꯨꯝꯁꯤ ꯁ꯭ꯄꯨꯟ ꯀꯌꯥ ꯍꯥꯞꯄꯨꯏ?" ꯃꯨꯊꯤ ꯀꯤꯕꯗ ꯂꯣꯏꯔꯦ, ꯇꯞꯅ ꯍꯥꯏꯔꯛꯏ, "ꯀꯩꯕꯨꯅꯣ ꯍꯥꯏꯁꯤꯕꯣ?" ꯄꯤꯛꯇ꯭ꯔꯨꯅ, "ꯑꯩꯅ ꯊꯨꯝꯁꯦ ꯁ꯭ꯄꯨꯟ 5 ꯊꯥꯛꯑꯣ ꯍꯥꯏꯔꯒ ꯅꯪꯅ ꯀꯌꯥ ꯊꯥꯛꯑꯦ?" ꯕꯤꯗ꯭ꯌꯥꯂꯛꯁꯃꯤꯈꯣꯏ ꯂꯩꯃꯈꯣꯏꯗꯤ ꯃꯊꯕꯥꯛ ꯐꯨꯅꯔꯦ꯫ ꯃꯨꯊꯤꯅ, "ꯑꯅꯤꯇꯪꯅꯦ꯫" ꯄꯤꯛꯇ꯭ꯔꯨꯅ, "ꯍꯩꯃꯥ, ꯑꯩꯗꯤ ꯃꯉꯥ ꯊꯥꯛꯑꯣ ꯍꯥꯏꯔꯒ?" ꯑꯁꯤ ꯍꯥꯏꯔꯒ ꯃꯥꯒꯤ ꯁꯦꯟꯗꯜꯗꯨ ꯂꯧꯊꯣꯛꯂꯒ ꯃꯨꯊꯤꯕꯨ ꯃꯃꯥꯏ ꯃꯃꯤꯠ ꯈꯪꯗꯅ ꯊꯥꯖꯤꯜꯂꯤ꯫ ꯅꯤꯂꯝꯅ, "ꯄꯤꯛꯇ꯭ꯔꯨ, ꯀꯩꯅꯣ ꯅꯪ ꯇꯧꯔꯤꯗꯣ?" ꯄꯤꯛꯇ꯭ꯔꯨꯗꯤ ꯉꯥꯡꯅꯤ ꯉꯥꯡꯉꯣꯏꯒ ꯈꯪꯕꯖꯥꯠ ꯅꯠꯇꯦ, ꯗꯣꯡ ꯗꯣꯡ ꯉꯥꯡꯉꯤ꯫ ꯄꯤꯛꯇ꯭ꯔꯨꯅ, "ꯅꯪꯁꯨ ꯌꯥꯎꯕ ꯁꯣꯏꯔꯣꯏꯁꯦ꯫ ꯑꯗꯨꯒ ꯅꯄꯥꯗꯨꯅ ꯀꯩꯅꯣ ꯃꯥ ꯈꯜꯂꯤꯗꯣ?" ꯄ꯭ꯔꯤꯇꯤꯅ, "ꯅꯄꯥ ꯒꯥꯏꯅ, ꯅꯪꯅ ꯄꯩꯁꯥ ꯄꯤꯌꯣꯅ ꯂꯣꯏꯅ ꯄꯤꯕ ꯅꯠꯇ꯭ꯔꯣ?" ꯄꯤꯛꯇ꯭ꯔꯨꯅ, "ꯅꯄꯥ ꯍꯥꯏꯔꯒ ꯀꯩꯗꯧꯔꯒꯦ?" ꯕꯤꯗ꯭ꯌꯥꯂꯛꯁꯃꯤ ꯆꯪꯁꯤꯜꯂꯒ ꯄꯤꯛꯇ꯭ꯔꯨꯒꯤ ꯃꯥꯏꯗ ꯈꯨꯄꯥꯛꯅ ꯊꯥꯏ꯫ "ꯅꯪꯕꯨ ꯃꯤꯔꯣ ꯑꯗꯨꯛ ꯄꯨꯛꯆꯦꯜ ꯄꯤꯛꯄ, ꯊꯛ ꯈꯥꯁꯨ ꯀꯩꯝꯇ ꯈꯪꯗꯕ? ꯅꯪꯒꯤ ꯅꯄꯥꯗꯣ ꯃꯤꯅ ꯄꯟꯕꯗ ꯅꯪꯅ ꯉꯥꯡꯉꯤꯕ ꯑꯗꯨꯃꯥꯏꯅ ꯉꯥꯡꯒꯦ꯫ ꯅꯪ ꯅꯨꯡꯉꯥꯏꯒꯗ꯭ꯔꯣ?" ꯄꯤꯛꯇ꯭ꯔꯨ ꯃꯄꯤ ꯏꯔꯥ ꯆꯦꯜꯂꯛꯏ, ꯇꯨꯃꯤꯟꯅ ꯈꯜꯂꯛꯏ, "ꯑꯩꯅ ꯉꯥꯡꯉꯤ ꯋꯥꯁꯦ ꯂꯥꯜꯂꯦ ꯍꯥꯏꯕ ꯑꯩ ꯈꯪꯉꯦ, ꯑꯗꯨꯕꯨ ꯅꯣꯏꯒꯤ ꯅꯑꯣꯡꯗꯨꯅ ꯉꯥꯡꯕꯅꯦ꯫" ꯅꯤꯂꯝꯅ, "ꯃꯤ ꯐꯠꯇꯕꯒꯤ ꯍꯧꯅꯕꯤ ꯎꯔꯦꯗꯅ ꯇꯧꯔꯤꯁꯦ꯫" ꯊꯦꯝꯕꯤ ꯄꯤꯛꯇ꯭ꯔꯨꯒꯤ ꯃꯈꯨꯠꯇꯨ ꯄꯥꯏꯗꯨꯅ ꯆꯤꯡꯂꯒ ꯃꯣꯏꯒꯤ ꯀꯥꯗ ꯄꯨꯁꯤꯜꯂꯤ꯫ ꯅ꯭ꯌꯨꯇꯟꯅ ꯅꯣꯛꯃꯤ ꯅꯣꯛꯃꯤ ꯇꯧꯔꯒ, "ꯏꯇꯩꯃ ꯃꯆꯥ, ꯉꯁꯤꯁꯦ ꯀꯩ ꯅꯨꯃꯤꯠꯅꯣ?" ꯑꯁꯤ ꯍꯥꯏꯔꯒ ꯒꯤꯐ ꯕꯣꯛꯁ ꯑꯃ ꯄꯨꯊꯣꯔꯛꯏ꯫ ꯃꯗꯨ ꯎꯕꯗ ꯄꯤꯛꯇ꯭ꯔꯨ ꯃꯄꯤ ꯏꯔꯥ ꯆꯦꯜꯂꯛꯏ꯫ ꯕꯣꯛꯁꯇꯨ ꯍꯥꯡꯗꯣꯛꯇꯨꯅ ꯌꯦꯡꯕꯗ ꯃꯅꯨꯡꯗ ꯌꯥꯝ ꯅꯨꯡꯁꯤꯕ ꯍꯨꯏꯅꯥꯎ ꯃꯆꯥ ꯑꯃ ꯌꯥꯎꯔꯝꯃꯤ꯫ ꯄꯤꯛꯇ꯭ꯔꯨꯅ, "ꯏꯇꯩ, ꯏꯆꯦ, ꯑꯩ ꯉꯁꯤꯗꯤ ꯌꯥꯝ ꯄꯦꯜꯂꯦ꯫ ꯑꯩꯒꯤ ꯏꯄꯣꯛ ꯅꯨꯃꯤꯠ ꯅꯣꯏꯅ ꯀꯥꯎꯕꯤꯗꯕꯁꯦ ꯌꯥꯝ ꯍꯔꯥꯎꯋꯦ꯫" ꯊꯦꯝꯕꯤꯅ, "ꯄꯥꯕꯗꯣ ꯁꯤꯗ ꯂꯥꯛꯄꯁꯨ ꯂꯩꯔꯤꯕ ꯃꯌꯥꯝꯁꯦ ꯍꯩꯅꯗꯦ ꯍꯥꯏꯌꯦ꯫ ꯑꯩꯈꯣꯏ ꯅꯣꯡꯃ ꯆꯠꯄꯤꯔꯨꯁꯦ꯫" ꯄꯤꯛꯇ꯭ꯔꯨꯅ, "ꯑꯗꯣ ꯑꯩꯁꯨ ꯊꯣꯛꯑꯒꯦ꯫" ꯑꯁꯤ ꯍꯥꯏꯗꯨꯅ ꯄꯤꯛꯇ꯭ꯔꯨꯁꯨ ꯊꯣꯛꯈ꯭ꯔꯦ꯫ ꯅ꯭ꯌꯨꯇꯟ ꯊꯦꯝꯕꯤꯒꯤ ꯃꯈꯨꯠꯇꯨ ꯏꯀꯥꯏ ꯏꯀꯥꯏꯅ ꯇꯞꯅ ꯄꯥꯏꯔꯛꯏ꯫ "ꯇꯥꯕ꯭ꯔꯣ?" ꯊꯦꯝꯕꯤ ꯏꯀꯥꯏꯅ ꯈꯨꯝꯃꯤ꯫ ꯅ꯭ꯌꯨꯇꯟ ꯊꯦꯝꯕꯤꯒꯤ ꯃꯃꯥꯏꯗꯨ ꯌꯦꯡꯉꯤ꯫ ꯑꯗꯨꯒ, "ꯏꯆꯦ, ꯅꯥꯕ꯭ꯔꯣ ꯅꯃꯥꯏꯗꯣ?" "ꯍꯧꯖꯤꯛꯁꯨ ꯏꯆꯦ ꯑꯗꯨꯝ ꯀꯧꯗꯣꯏꯔꯣ?" ꯅ꯭ꯌꯨꯇꯟ ꯅꯣꯛꯐꯦꯠ ꯇꯧꯔꯒ, "ꯅꯨꯡꯁꯤꯕꯤ, ꯅꯨꯡꯁꯤꯕꯤ ꯀꯧꯒꯦ꯫" ꯊꯦꯝꯕꯤꯗꯤ ꯅꯣꯛꯊꯣꯔꯛꯏ꯫ ꯅ꯭ꯌꯨꯇꯟ ꯉꯁꯤꯗꯤ ꯊꯦꯝꯕꯤꯕꯨ ꯆꯤꯡꯁꯤꯜꯂꯒ ꯃꯊꯥꯅꯨꯡꯗ ꯆꯦꯠꯅ ꯀꯣꯟꯁꯤꯜꯂꯤ꯫ "ꯑꯩ ꯅꯪꯕꯨ ꯌꯥꯝ ꯅꯨꯡꯁꯤꯌꯦ꯫" ꯊꯦꯝꯕꯤꯗꯤ ꯉꯁꯤꯒꯤ ꯅꯨꯃꯤꯠꯁꯤ ꯃꯥꯒꯤ ꯄꯨꯟꯁꯤꯗ ꯈ꯭ꯋꯥꯏꯗꯒꯤ ꯅꯨꯡꯉꯥꯏꯕ ꯅꯨꯃꯤꯠꯅꯤ꯫ ꯃꯄꯨꯛꯅꯤꯡ ꯅꯨꯡꯁꯤꯗꯨꯅ ꯍꯤꯛ ꯍꯤꯛ ꯀꯞꯆꯔꯛꯏ꯫ ꯅ꯭ꯌꯨꯇꯟꯅ ꯊꯦꯝꯖꯤꯟꯕꯤꯔꯛꯏ꯫ ꯑꯅꯤꯗꯨ ꯉꯁꯤꯗꯤ ꯃꯥꯒꯤ ꯃꯥꯒꯤ ꯑꯅꯤꯡꯕ ꯑꯄꯥꯝꯕ ꯍꯥꯏꯅꯗꯨꯅ ꯍꯔꯥꯎ ꯍꯔꯥꯎ ꯋꯥꯔꯤ ꯇꯧꯔꯤ꯫ ꯁꯣꯝꯗꯅ ꯃꯨꯊꯤꯅ ꯂꯣꯠꯅ ꯂꯦꯞꯇꯣꯞꯇ ꯌꯦꯡꯉꯒ ꯃꯇꯣꯝꯇ ꯄ꯭ꯔꯣꯛ ꯄ꯭ꯔꯣꯛ ꯆꯥꯛꯄꯗ ꯂꯣꯏꯔꯦ꯫ ꯍꯦꯟꯔꯤꯁꯨ ꯊꯕꯛ ꯍꯜꯂꯛꯄꯒ ꯅ꯭ꯌꯨꯇꯟꯕꯨ ꯀꯧꯊꯣꯔꯛꯏ꯫ "ꯏꯕꯨꯡꯉꯣ ꯃꯆꯥ, ꯅꯪꯁꯨ ꯐꯔꯕꯅꯤꯅ ꯍꯌꯦꯡꯗꯩ ꯊꯕꯛ ꯆꯠꯇꯣꯏꯅꯦ꯫ ꯑꯗꯨꯅ ꯀꯩ ꯀꯩꯅꯣ ꯈꯔ ꯌꯦꯡꯁꯤꯜꯂꯨꯀꯣ꯫" ꯅ꯭ꯌꯨꯇꯟꯅ, "ꯍꯣꯏ ꯇꯌꯥꯏ, ꯑꯗꯣ ꯑꯃꯗꯨꯒꯤ ꯀꯩ ꯄꯤꯔꯒꯦ?" ꯍꯦꯟꯔꯤ ꯀꯩꯁꯨ ꯈꯪꯗꯅ ꯍꯪꯉꯛꯏ꯫ "ꯀꯩꯕꯣ?" ꯅ꯭ꯌꯨꯇꯟꯅ, "ꯏꯇꯩꯃ ꯃꯆꯥꯒꯤ ꯕꯔꯊꯗꯦ ꯒꯤꯐ꯫" ꯍꯦꯟꯔꯤ ꯃꯃꯤꯠꯇꯨ ꯂꯥꯎꯊꯣꯔꯛꯏ꯫